ꯊꯥꯏꯅ ꯃꯃꯥꯡꯉꯩꯗ ꯌꯥꯝꯅ ꯆꯥꯎꯕ ꯂꯩꯕꯥꯛ ꯑꯃ ꯂꯩꯔꯝꯃꯤ꯫ ꯍꯥꯏꯔꯤꯕ ꯂꯩꯕꯥꯛꯁꯤ ꯃꯥꯂꯦꯝ ꯑꯁꯤꯗ ꯂꯩꯔꯤꯕ ꯑꯇꯩ ꯑꯇꯣꯞꯄ ꯃꯐꯝ ꯑꯃꯠꯇꯒ ꯃꯥꯟꯅꯔꯝꯗꯦ꯫ ꯃꯐꯝꯁꯤ ꯃꯇꯝ ꯆꯨꯞꯄ ꯏꯪꯗꯨꯅꯇ ꯂꯩ꯫ ꯅꯤꯡꯊꯝꯊꯥꯒꯤ ꯃꯇꯝ ꯅꯠꯇꯅ ꯑꯇꯩ ꯑꯇꯣꯞꯄ ꯔꯤꯇꯨ ꯑꯃꯠꯇ ꯂꯩꯔꯝꯗꯦ꯫ ꯂꯩꯆꯤꯜꯅ ꯏꯃꯝ ꯃꯝꯁꯤꯜꯂꯒ ꯑꯏꯪꯕ ꯎꯟꯅ ꯅꯣꯡ ꯆꯨꯕꯒꯨꯝꯅ ꯂꯦꯞꯇꯅ ꯇꯥꯗꯨꯅ ꯂꯩꯔꯝꯃꯤ꯫ ꯂꯩꯕꯥꯛ ꯑꯁꯤꯗ ꯂꯩꯔꯤꯕ ꯃꯤꯑꯣꯏ ꯑꯌꯥꯝꯕ, ꯑꯍꯜꯗꯒꯤ ꯍꯧꯔꯒ ꯅꯍꯥ ꯑꯉꯥꯡ ꯄꯨꯝꯅꯃꯛ ꯅꯤꯡꯊꯝꯊꯥ ꯍꯥꯏꯕꯁꯤ ꯅꯠꯇꯅ ꯀꯥꯂꯦꯟꯒꯤ ꯅꯨꯡꯉꯥꯏꯕ, ꯌꯦꯅꯤꯡꯊꯥꯒꯤ ꯐꯖꯕ, ꯅꯥꯀꯦꯟꯊꯥꯒꯤ ꯅꯨꯡꯉꯥꯏꯕ ꯑꯃꯠꯇ ꯈꯪꯂꯝꯗꯦ꯫ ꯃꯃꯥꯡꯉꯩꯒꯤ ꯃꯇꯝꯗꯗꯤ ꯂꯩꯕꯥꯛ ꯑꯁꯤ ꯑꯁꯨꯝꯅ ꯇꯧꯔꯝꯗꯦ꯫ ꯑꯇꯩ ꯑꯇꯣꯞꯄ ꯂꯩꯕꯥꯛꯁꯤꯡꯒꯨꯝꯅ ꯆꯍꯤ ꯑꯃꯒꯤ ꯃꯅꯨꯡꯗ ꯔꯤꯇꯨ ꯃꯈꯜ ꯃꯈꯜ ꯂꯩꯔꯤꯕ ꯑꯁꯤꯒꯤ ꯅꯨꯡꯉꯥꯏꯕ ꯐꯪꯂꯝꯕꯅꯤ꯫ ꯊꯥꯏꯅ ꯅꯤꯡꯊꯧ ꯄꯥꯜꯂꯤꯉꯩ ꯃꯇꯝꯗ ꯂꯩꯕꯥꯛ ꯑꯁꯤꯗ ꯊꯧꯗꯣꯛ ꯑꯃ ꯊꯣꯛꯈꯤꯕꯗꯒꯤ ꯂꯩꯕꯥꯛ ꯑꯁꯤ ꯅꯤꯡꯊꯝꯊꯥꯗ ꯑꯣꯏꯗꯨꯅꯇ ꯂꯥꯛꯈꯤꯕꯅꯤ꯫ ꯑꯁꯨꯝꯅ ꯆꯍꯤ 100ꯔꯣꯝ ꯐꯥꯖꯤꯜꯂꯛꯂꯕ ꯐꯥꯎꯕ ꯀꯅꯥ ꯑꯃꯠꯇꯅ ꯂꯩꯕꯥꯛ ꯑꯁꯤꯗ ꯂꯩꯔꯤꯕ ꯁꯥꯞ ꯑꯁꯤ ꯀꯣꯛꯍꯟꯕ ꯉꯝꯗꯅ ꯂꯥꯛꯈꯤꯕꯅꯤ꯫ ꯍꯥꯏꯔꯤꯕ ꯂꯩꯕꯥꯛ ꯑꯁꯤꯗ ꯌꯥꯝꯅ ꯅꯍꯥ ꯑꯣꯏꯔꯤꯕ, ꯃꯁꯥ ꯃꯎ ꯌꯥꯝꯅ ꯐꯕ ꯆꯥꯎꯔꯦꯜ ꯀꯧꯕ ꯄꯥꯈꯪ ꯑꯃꯈꯛ ꯂꯩꯔꯝꯃꯤ꯫ ꯃꯍꯥꯛꯄꯨ ꯄꯣꯛꯄꯤꯕ ꯃꯄꯥꯕꯨꯡꯒꯤ ꯃꯃꯥ, ꯃꯥꯒꯤꯅ ꯃꯕꯣꯛꯅ ꯊꯥꯏꯅꯒꯤ ꯃꯈꯣꯏꯒꯤ ꯂꯩꯕꯥꯛ ꯑꯁꯤꯗ ꯆꯍꯤ ꯑꯃꯒꯤ ꯃꯅꯨꯡꯗ ꯔꯤꯇꯨ ꯀꯌꯥ ꯂꯩꯔꯝꯕꯒꯤ ꯋꯥꯔꯤ ꯂꯤꯕꯤꯕꯗꯒꯤ ꯔꯤꯇꯨ ꯍꯥꯏꯕꯁꯤ ꯅꯤꯡꯊꯝꯊꯥ ꯈꯛꯇ ꯅꯠꯇꯦ ꯍꯥꯏꯕꯁꯤ ꯃꯍꯥꯛꯅ ꯈꯪꯂꯝꯃꯤ꯫ ꯅꯣꯡꯃꯒꯤ ꯅꯨꯃꯤꯠ ꯑꯃꯗ ꯃꯈꯣꯏꯒꯤ ꯂꯩꯕꯥꯛꯇꯨ ꯀꯥ ꯍꯦꯟꯅ ꯏꯪꯕ ꯍꯦꯟꯖꯤꯜꯂꯛꯂꯝꯃꯤ꯫ ꯑꯏꯪꯕ ꯅꯨꯡꯁꯤꯠꯀ ꯂꯣꯏꯅꯅ ꯊꯥꯈ꯭ꯔꯕ ꯎꯟꯅ ꯂꯦꯞꯄ ꯂꯩꯇꯅ ꯇꯥꯔꯛꯂꯝꯃꯤ꯫ ꯆꯥꯎꯔꯦꯜꯅ ꯃꯄꯥꯜꯗ ꯉꯥꯏꯍꯥꯛ ꯂꯦꯞꯇꯨꯅ ꯇꯥꯔꯛꯂꯤꯕ ꯎꯟꯗꯨ ꯌꯦꯡꯂꯝꯂꯕ ꯃꯇꯨꯡ, ꯃꯍꯥꯛ ꯏꯃꯨꯡꯗ ꯆꯪꯁꯤꯜꯂꯛꯇꯨꯅ ꯐꯨꯡꯒꯥꯗ ꯃꯩ ꯇꯤꯛꯂꯤꯕꯤ ꯃꯕꯣꯛꯀꯤ ꯃꯅꯥꯛꯇ ꯇꯞꯅ ꯐꯝꯊꯩ꯫ ꯑꯗꯨꯒ ꯍꯥꯏꯔꯛꯂꯝꯃꯤ, "ꯑꯕꯣꯛ, ꯑꯩꯈꯣꯏꯒꯤ ꯂꯩꯕꯥꯛ ꯑꯁꯤꯕꯨ ꯃꯇꯝ ꯆꯨꯞꯄꯒꯤ ꯑꯣꯏꯅ ꯑꯁꯨꯃꯥꯏꯅ ꯑꯁꯨꯝ ꯇꯧꯔꯒꯗ꯭ꯔꯥ? ꯑꯕꯣꯛꯅ ꯍꯥꯏꯈꯤꯕ ꯅꯤꯡꯊꯝꯊꯥ ꯅꯠꯇꯕ ꯑꯇꯩ ꯔꯤꯇꯨꯁꯤꯡꯗꯨ ꯑꯃꯨꯛ ꯍꯟꯅ ꯂꯩꯕꯥꯛ ꯑꯁꯤꯗ ꯂꯥꯛꯂꯔꯣꯏꯗ꯭ꯔꯥ? ꯂꯩꯕꯥꯛ ꯑꯁꯤꯗ ꯑꯍꯣꯡꯕ ꯂꯥꯛꯈꯤꯕꯒꯤ ꯋꯥꯔꯤꯗꯣ, ꯑꯗꯨꯒ ꯃꯁꯤꯕꯨ ꯀꯝꯗꯧꯅ ꯀꯣꯛꯍꯟꯒꯗꯒꯦ ꯍꯥꯏꯕꯗꯣ ꯑꯕꯣꯛꯅ ꯈꯪꯂꯕꯗꯤ ꯅꯁꯨꯗ ꯉꯁꯤꯗꯤ ꯑꯃꯨꯛꯇ ꯇꯥꯛꯄꯤꯌꯨꯕ꯫" ꯃꯁꯨ ꯅꯨꯄꯥꯅ ꯍꯥꯏꯔꯛꯂꯤꯕ ꯋꯥꯐꯝꯗꯨ ꯇꯥꯔꯨꯕꯗ ꯑꯍꯜ ꯑꯣꯏꯔꯕꯤ ꯍꯅꯨꯕꯤꯗꯨꯒꯤ ꯃꯥꯏꯊꯣꯡꯗ ꯋꯥꯈꯜ ꯋꯥꯖꯕ, ꯄꯥꯈꯠꯆꯕꯒꯤ ꯃꯃꯤ ꯈꯪꯍꯧꯗꯅ ꯇꯥꯔꯛꯂꯝꯃꯤ꯫ ꯃꯍꯥꯛ ꯇꯞꯅ ꯈꯨꯝꯂꯛꯂꯝꯃꯤ, "ꯏꯁꯨ ꯏꯕꯨꯡꯉꯣ, ꯀꯔꯤꯒꯤꯅꯣ ꯅꯍꯥꯛꯅ ꯊꯣꯛꯈ꯭ꯔꯤꯕ ꯊꯧꯗꯣꯛ ꯑꯗꯨꯒꯤ ꯃꯔꯝꯗ ꯈꯪꯅꯤꯡꯂꯤꯕꯗꯤ? ꯃꯗꯣ ꯈꯪꯂꯨꯕꯒꯤ ꯀꯥꯟꯅꯕ ꯀꯔꯤꯁꯨ ꯂꯩꯔꯣꯏꯅꯦ꯫ ꯑꯗꯨꯒ ꯏꯁꯨ ꯏꯕꯨꯡꯉꯣ, ꯅꯍꯥꯛꯅ ꯂꯩꯕꯥꯛ ꯑꯁꯤꯗ ꯇꯥꯔꯤꯕ ꯑꯋꯥꯕꯁꯦ ꯀꯣꯛꯍꯟꯒꯦ ꯍꯥꯏꯗꯨꯅ ꯈꯛ ꯈꯜꯂꯨꯒꯅꯨꯀꯣ꯫ ꯃꯗꯨꯅ ꯏꯁꯨꯒꯤ ꯄꯨꯟꯁꯤ ꯄꯤꯈꯝꯅꯍꯟꯒꯅꯤꯅꯦ꯫ ꯑꯕꯣꯛꯅ ꯋꯥꯔꯤꯗꯣ ꯅꯉꯣꯟꯗ ꯂꯤꯕ ꯄꯥꯝꯗꯦ꯫" ꯃꯕꯣꯛꯅ ꯑꯗꯨꯝꯅ ꯍꯥꯏꯔꯕꯁꯨ ꯆꯥꯎꯔꯦꯜ ꯌꯥꯕ ꯀꯧꯕ ꯂꯩꯇ꯭ꯔꯦ꯫ ꯃꯥꯒꯤ ꯃꯊꯃꯣꯏꯗ ꯂꯩꯕꯥꯛ ꯑꯁꯤꯕꯨ ꯑꯋꯥꯕ ꯑꯁꯤꯗꯒꯤ ꯀꯟꯗꯅ ꯇꯣꯛꯂꯔꯣꯏ ꯍꯥꯏꯅ ꯈꯟꯈ꯭ꯔꯕ ꯃꯥꯜꯂꯦ꯫ ꯃꯍꯥꯛꯅ ꯌꯥꯝꯅ ꯀꯟꯅ ꯒꯤꯔꯤ ꯒꯤꯔꯤ ꯇꯛꯂꯕꯗ ꯍꯅꯨꯕꯤ ꯑꯗꯨꯅ ꯇꯞꯅ ꯍꯥꯏꯔꯛꯂꯝꯃꯤ, "ꯐꯔꯦ, ꯐꯔꯦ, ꯑꯩ ꯋꯥꯔꯤꯗꯣ ꯂꯤꯔꯒꯦ꯫ ꯃꯨꯟꯅ ꯇꯥꯔꯣ꯫ ꯑꯣꯍ, ꯃꯇꯝꯗꯣ ꯌꯥꯝꯅ ꯅꯨꯡꯁꯤꯕꯅꯤꯗ꯫ ꯏꯅꯤꯡꯊꯧ ꯂꯩꯁꯦꯝꯕ ꯑꯃꯗꯤ ꯂꯩꯃꯔꯦꯝꯕꯤ ꯊꯥꯗꯣꯏꯁꯅꯥ ꯑꯅꯤꯅ ꯂꯩꯕꯥꯛ ꯑꯁꯤꯗ ꯉꯥꯟꯊꯣꯏꯅ ꯄꯥꯜꯂꯤꯉꯩꯒꯤ ꯃꯇꯝꯅꯤ꯫" ꯑꯁꯨꯝꯅ ꯍꯥꯏꯗꯨꯅ ꯋꯥꯔꯤ ꯂꯤꯕ ꯍꯧꯔꯛꯈꯤ꯫ ꯋꯥꯔꯤꯗꯤ ꯑꯁꯤꯅꯤ꯫ ꯍꯥꯏꯔꯤꯕ ꯃꯇꯝꯗꯨ ꯆꯥꯎꯔꯥꯛꯅ ꯉꯁꯤꯗꯒꯤ ꯆꯍꯤ 100ꯔꯣꯝꯒꯤ ꯃꯃꯥꯡ ꯑꯣꯏꯔꯝꯒꯅꯤ꯫ ꯐꯖꯔꯕ ꯁꯅꯥ ꯀꯣꯅꯨꯡꯒꯤ ꯂꯩꯀꯣꯜꯗ ꯂꯩꯃꯔꯦꯝꯕꯤ ꯊꯥꯗꯣꯏꯁꯅꯥ ꯃꯥꯏꯊꯣꯡꯗ ꯃꯣꯃꯣꯟ ꯅꯣꯛꯆꯗꯨꯅ ꯇꯥꯏꯕꯪ ꯐꯥꯎꯔꯛꯀꯗꯕ ꯀꯨꯝꯖꯥ ꯃꯁꯤꯡ ꯌꯥꯝꯁꯤꯜꯂꯛꯇ꯭ꯔꯕ ꯃꯍꯥꯛꯀꯤ ꯄꯤꯕꯨꯛꯅꯨꯡꯗ ꯃꯤꯇꯝꯂꯤꯕ ꯃꯆꯥꯒꯤ ꯋꯥꯈꯜꯗ ꯅꯨꯡꯉꯥꯏꯅ ꯇꯥꯎꯗꯨꯅ ꯂꯩꯔꯝꯃꯤ꯫ ꯇꯥꯟꯖꯥ ꯑꯁꯤꯗ ꯈꯪꯍꯧꯗꯅ ꯇꯤꯟ ꯑꯃꯅ ꯃꯍꯥꯛꯀꯤ ꯌꯦꯠ ꯊꯪꯕ ꯈꯣꯡꯗ ꯌꯥꯝꯅ ꯀꯟꯅ ꯆꯤꯛꯂꯝꯃꯤ꯫ ꯊꯥꯗꯣꯏꯁꯅꯥꯅ ꯌꯦꯡꯂꯨꯕ ꯃꯇꯝꯗꯗꯤ ꯃꯤꯔꯥꯡ ꯑꯃꯈꯛ ꯑꯣꯏꯔꯝꯂꯦ꯫ ꯃꯤꯔꯥꯡꯗꯨ ꯃꯈꯨꯠꯅ ꯀꯟꯊꯣꯛꯂꯒ ꯃꯍꯥꯛ ꯀꯣꯅꯨꯡꯗ ꯆꯪꯈ꯭ꯔꯦ꯫ ꯂꯩꯃꯔꯦꯝꯕꯤꯗ ꯆꯤꯛꯈꯤꯕ ꯃꯤꯔꯥꯡ ꯑꯗꯨ ꯃꯍꯨ ꯆꯦꯟꯕ ꯃꯤꯔꯥꯡ ꯑꯃ ꯑꯣꯏꯔꯝꯃꯤ꯫ ꯑꯗꯨꯕꯨ ꯂꯩꯃꯔꯦꯝꯕꯤꯗꯤ ꯃꯗꯨ ꯈꯪꯗꯕꯅ ꯀꯔꯤꯁꯨ ꯊꯣꯏꯅ ꯈꯜꯂꯨꯗꯅ ꯑꯗꯨꯃꯛ ꯂꯩꯈꯤ꯫ ꯃꯊꯪꯒꯤ ꯅꯨꯃꯤꯠꯇꯗꯤ ꯂꯩꯃꯔꯦꯝꯕꯤꯗꯨ ꯏꯈꯪ ꯈꯪꯍꯧꯗꯅ ꯌꯥꯝꯅ ꯀꯟꯅ ꯅꯥꯕ ꯍꯧꯔꯛꯂꯝꯃꯤ꯫ ꯅꯤꯡꯊꯧ ꯂꯩꯁꯦꯝꯕꯗꯤ ꯃꯀꯨꯝ ꯃꯊꯥ ꯁꯨꯖꯤꯜꯂꯛꯂꯕꯤ ꯃꯍꯥꯛꯀꯤ ꯅꯨꯄꯤꯅ ꯑꯗꯨꯝꯅ ꯀꯟꯅ ꯑꯅꯥ ꯂꯥꯏꯑꯣꯡ ꯈꯪꯗꯅ ꯅꯥꯔꯛꯄꯗꯨꯗ ꯌꯥꯝꯅ ꯅꯨꯡꯁꯥ ꯊꯤꯔꯝꯃꯤ꯫ ꯃꯥꯒꯤ ꯅꯨꯄꯤꯒꯤꯕꯨ ꯈꯟꯒꯗ꯭ꯔꯥ, ꯇꯥꯏꯕꯪ ꯐꯥꯎꯔꯛꯇ꯭ꯔꯤꯕ ꯃꯆꯥ ꯑꯗꯨꯒꯤꯕꯨ ꯈꯟꯒꯗ꯭ꯔꯥ, ꯃꯍꯥꯛ ꯂꯩꯇꯥꯐꯝ ꯈꯪꯂꯝꯗꯦ꯫ ꯂꯩꯕꯥꯛ ꯑꯗꯨꯒꯤ ꯑꯈꯪ ꯑꯍꯩ, ꯃꯥꯏꯕ ꯄꯥꯟꯖꯤ ꯀꯌꯥ ꯇꯥꯟꯅꯗꯨꯅꯁꯨ ꯂꯩꯃꯔꯦꯝꯕꯤꯒꯤ ꯑꯅꯥꯕꯗꯨ ꯐꯍꯟꯕ ꯉꯝꯗ꯭ꯔꯦ꯫ ꯑꯁꯨꯝꯅ ꯋꯥꯈꯜ ꯋꯥꯅ ꯂꯩꯔꯤꯉꯩ, ꯅꯣꯡꯃ ꯀꯣꯅꯨꯡ ꯑꯗꯨꯗ ꯌꯥꯝꯅ ꯑꯍꯜ ꯑꯣꯏꯔꯕ, ꯍꯦꯛ ꯌꯦꯡꯕꯗ ꯑꯀꯤꯕ, ꯌꯥꯝꯅ ꯇꯝꯊꯤꯕ ꯁꯛꯂꯣꯟ ꯄꯨꯕ ꯅꯨꯄꯥ ꯑꯃꯈꯛ ꯂꯥꯛꯂꯝꯃꯤ꯫ ꯃꯍꯥꯛꯅ ꯅꯤꯡꯊꯧꯗ ꯍꯥꯏꯔꯝꯃꯤ ꯃꯗꯨꯗꯤ ꯃꯍꯥꯛꯁꯤ ꯆꯐꯨ ꯁꯥꯔꯒ ꯍꯤꯡꯖꯕ ꯃꯤꯆꯝ ꯑꯃꯅꯤ, ꯑꯁꯨꯝ ꯍꯥꯏꯅ ꯁꯛꯇꯥꯛꯂꯝꯃꯤ꯫ ꯑꯗꯨꯝ ꯑꯣꯏꯅꯃꯛ ꯅꯨꯄꯥ ꯑꯗꯨꯗꯤ ꯍꯦꯛ ꯌꯦꯡꯕꯗ ꯃꯍꯩ ꯌꯥꯝꯅ ꯍꯩꯕ ꯃꯤꯁꯛ ꯑꯃ ꯃꯥꯜꯂꯤ꯫ ꯏꯆꯝ ꯆꯝꯕ ꯃꯤ ꯃꯥꯜꯂꯝꯗꯦ꯫ ꯃꯥꯅ ꯍꯥꯏꯕꯒꯤ ꯃꯇꯨꯡ ꯏꯟꯅ ꯌꯥꯝꯅ ꯑꯉꯛꯄ ꯄꯥꯝꯕꯤ ꯑꯃꯒꯤ ꯃꯆꯨꯝ ꯑꯃ ꯄꯤꯊꯛꯇꯨꯅ ꯂꯩꯃꯔꯦꯝꯕꯤꯒꯤ ꯑꯅꯥꯕꯗꯨ ꯐꯍꯟꯕ ꯉꯝꯈꯤ꯫ ꯑꯗꯨꯒ ꯋꯥꯐꯝ ꯑꯃꯅ, ꯂꯩꯃꯔꯦꯝꯕꯤꯅ ꯅꯥꯕ ꯍꯦꯛ ꯐꯔꯛꯄ ꯅꯨꯃꯤꯠ ꯑꯗꯨꯃꯛꯇꯗ ꯃꯍꯥꯛꯀꯤ ꯄꯤꯕꯨꯛꯅꯨꯡꯗ ꯃꯤꯇꯝꯂꯤꯕ ꯃꯆꯥ ꯑꯗꯨꯁꯨ ꯌꯥꯝꯅ ꯅꯨꯡꯁꯤꯔꯕꯤ, ꯂꯥꯏꯒꯤ ꯃꯆꯥꯒꯨꯝ ꯅꯤꯡꯊꯤꯖꯔꯕꯤ ꯑꯉꯥꯡ ꯅꯨꯄꯤ ꯃꯆꯥ ꯑꯃ ꯑꯣꯏꯅ ꯇꯥꯏꯕꯪ ꯐꯥꯎꯔꯛꯂꯝꯃꯤ꯫ ꯄꯦꯟꯖꯔꯕ ꯅꯤꯡꯊꯧꯅ ꯁꯛꯈꯪꯗꯕ ꯆꯐꯨ ꯁꯥꯕꯅꯤ ꯍꯥꯏꯔꯤꯕ ꯑꯍꯜ ꯑꯗꯨꯗ ꯃꯍꯥꯛꯀꯤ ꯑꯄꯥꯝꯕ ꯀꯔꯤꯅꯣ, ꯁꯅꯥ ꯄꯥꯝꯕ꯭ꯔꯥ, ꯂꯨꯄꯥ ꯄꯥꯝꯕ꯭ꯔꯥ ꯍꯥꯏꯅ ꯍꯪꯂꯝꯃꯤ꯫ ꯑꯗꯨꯕꯨ ꯑꯍꯜꯗꯨꯅꯗꯤ ꯃꯍꯥꯛ ꯁꯅꯥ ꯂꯨꯄꯥ ꯑꯃꯠꯇ ꯄꯥꯝꯗꯦ, ꯃꯍꯥꯛꯅ ꯄꯥꯝꯖꯕ ꯑꯃꯈꯛ ꯂꯩ, ꯃꯗꯨꯗꯤ ꯉꯁꯤꯇ ꯅꯧꯅ ꯇꯥꯏꯕꯪꯗ ꯈꯣꯡꯗꯥꯔꯛꯂꯤꯕ ꯅꯤꯡꯊꯧ ꯑꯃꯗꯤ ꯂꯩꯃꯔꯦꯝꯕꯤ ꯑꯅꯤꯒꯤ ꯃꯃꯣꯝ ꯑꯁꯤ ꯃꯥꯒꯤ ꯑꯣꯏꯍꯟꯕꯤꯌꯨ꯫ ꯑꯉꯥꯡꯗꯨ ꯃꯥꯒꯤ ꯇꯥꯂꯣꯏ ꯑꯣꯏꯖꯒꯦ, ꯃꯗꯨꯅ ꯃꯍꯥꯛꯀꯤ ꯃꯅꯥ ꯑꯣꯏꯍꯟꯕꯤꯌꯨ ꯍꯥꯏꯅ ꯍꯥꯏꯔꯛꯈꯤ꯫ ꯋꯥꯐꯝꯁꯤ ꯇꯥꯕꯗ ꯅꯤꯡꯊꯧ ꯂꯩꯁꯦꯝꯕ ꯈꯪꯁꯥꯎ ꯁꯥꯎꯔꯛꯂꯝꯃꯤ꯫ ꯈꯣꯟꯖꯦꯜ ꯋꯥꯡꯂꯞꯅ ꯍꯥꯏꯔꯝꯃꯤ, "ꯏꯌꯥ, ꯀꯔꯤ ꯍꯥꯏꯕ ꯑꯍꯜ? ꯑꯗꯨꯛ ꯂꯨꯗꯕ ꯋꯥꯉꯥꯡ, ꯑꯗꯨꯁꯨ ꯅꯤꯡꯊꯧ ꯑꯩꯒꯤ ꯏꯃꯥꯡꯃꯛꯇꯗ꯫ ꯑꯗꯨꯛ ꯑꯍꯜ ꯑꯣꯏꯔꯕ ꯅꯍꯥꯛꯅ ꯉꯁꯤꯇ ꯇꯥꯏꯕꯪ ꯐꯥꯎꯔꯛꯂꯤꯕ ꯑꯩꯒꯤ ꯏꯃꯣꯝꯕꯨ ꯅꯪꯒꯤ ꯇꯥꯂꯣꯏ ꯑꯣꯏꯒꯦ ꯍꯥꯏꯕꯗꯤ ꯅꯪꯒꯤ ꯀꯔꯤ ꯅꯇꯤꯛꯅꯣ? ꯅꯍꯥꯛꯄꯨ ꯑꯩꯅ ꯑꯩꯒꯤ ꯇꯥꯂꯣꯏꯒꯤ ꯊꯋꯥꯏ ꯀꯟꯕꯤꯈꯤꯕ ꯃꯤꯁꯛꯅꯤ ꯈꯟꯗꯨꯅ ꯉꯁꯤꯒꯤꯗꯤ ꯉꯥꯛꯄꯤꯔꯕꯅꯤ꯫ ꯆꯠꯈ꯭ꯔꯣ, ꯆꯠꯂꯨ, ꯅꯁꯛ ꯑꯗꯨ ꯌꯦꯡꯅꯤꯡꯗꯦ꯫ ꯀꯣꯅꯨꯡ ꯑꯁꯤꯗ ꯑꯃꯨꯛ ꯂꯥꯛꯀꯦ ꯍꯥꯏꯅ ꯈꯟꯒꯅꯨ꯫ ꯀꯔꯤꯒꯨꯝꯕ ꯑꯩꯅ ꯍꯥꯏꯔꯤꯕ ꯋꯥ ꯑꯁꯤ ꯅꯍꯥꯛꯅ ꯊꯑꯣꯏ ꯎꯁꯤꯠꯇ꯭ꯔꯕꯗꯤ, ꯈꯨꯗꯛ ꯑꯁꯤꯗ ꯅꯪꯕꯨ ꯅꯣꯔꯣꯛꯀꯤ ꯀꯣꯝꯗ ꯂꯪꯊꯒꯅꯤ ꯍꯥꯏꯕ ꯈꯪꯖꯧꯍꯦ꯫" ꯑꯗꯨꯕꯨ ꯑꯍꯜꯗꯨꯗꯤ ꯌꯥꯝꯅ ꯎꯁꯤꯠꯇꯕ ꯃꯤꯅꯣꯛ ꯑꯃꯒ ꯂꯣꯏꯅꯅ ꯍꯥꯏꯔꯛꯈꯤ, "ꯍꯦ, ꯀꯔꯤꯁꯨ ꯂꯩꯇ꯭ꯔꯕ ꯅꯤꯡꯊꯧ, ꯅꯍꯥꯛꯅ ꯑꯩꯉꯣꯟꯗ ꯁꯤꯡꯅꯕ ꯁꯥꯏ꯫ ꯍꯥꯏꯕꯤꯒꯦ ꯇꯥꯖꯧ, ꯅꯪꯒꯤ ꯅꯨꯄꯤꯕꯨ ꯑꯅꯥ ꯂꯥꯏꯑꯣꯡ ꯈꯪꯗꯅ ꯅꯥꯍꯟꯈꯤꯕ ꯑꯗꯨꯁꯨ ꯑꯩꯍꯥꯛꯅꯅꯤ꯫ ꯑꯩꯅ ꯁꯥꯌꯣꯟ ꯇꯧꯔꯒ ꯅꯪꯒꯤ ꯅꯨꯄꯤꯒꯤ ꯈꯣꯡꯗ ꯆꯤꯛꯈꯤꯕꯅꯤ꯫ ꯑꯗꯨꯒ ꯍꯧꯖꯤꯛꯁꯨ ꯅꯍꯥꯛꯅ ꯑꯩꯒꯤ ꯃꯥꯌꯣꯛꯇ ꯂꯦꯞꯂꯕꯅꯤꯅ ꯐꯩ꯫ ꯅꯍꯥꯛꯀꯤ ꯂꯩꯕꯥꯛ ꯑꯁꯤꯃꯛ ꯉꯁꯤ ꯍꯥꯏꯔꯤꯕ ꯅꯨꯃꯤꯠ ꯑꯁꯤꯗꯒꯤ ꯑꯏꯪꯕ ꯅꯤꯡꯊꯝꯊꯥꯒꯤ ꯃꯇꯝ ꯑꯣꯏꯗꯨꯅꯇ ꯂꯩꯕ ꯑꯣꯏꯔꯁꯅꯨ꯫ ꯅꯍꯥꯛꯀꯤ ꯁꯅꯥ ꯀꯣꯅꯨꯡ ꯑꯁꯤꯁꯨ ꯋꯥꯡꯈ꯭ꯔꯕ ꯎꯟꯒꯤ ꯆꯤꯡꯖꯥꯎ ꯑꯃꯒꯤ ꯃꯇꯣꯜꯗ ꯉꯁꯤꯗꯒꯤꯗꯤ ꯂꯩꯔꯒꯗꯕꯅꯤ꯫ ꯀꯅꯥꯒꯨꯝꯕ ꯃꯇꯤꯛ ꯃꯊꯧꯅꯥ ꯂꯩꯕ ꯃꯤꯁꯛ ꯑꯃꯅ ꯅꯍꯥꯛꯀꯤ ꯅꯆꯥꯅꯨꯄꯤ ꯑꯁꯤꯕꯨ ꯋꯥꯡꯈ꯭ꯔꯕ ꯆꯤꯡꯗꯣꯜ ꯑꯁꯤꯗꯒꯤ ꯂꯧꯊꯗꯨꯅ ꯂꯩꯃꯥꯏꯗ ꯍꯦꯛ ꯄꯨꯊꯕ ꯉꯝꯗ꯭ꯔꯤꯕ ꯐꯥꯎꯕꯗꯤ ꯂꯩꯕꯥꯛ ꯑꯁꯤ ꯃꯇꯝ ꯆꯨꯞꯄꯒꯤ ꯑꯣꯏꯅ ꯅꯤꯡꯊꯝꯊꯥ ꯑꯣꯏꯗꯨꯅ ꯂꯩꯕ ꯑꯣꯏꯔꯁꯅꯨ" ꯍꯥꯏꯔꯝꯃꯤ꯫ ꯃꯁꯤ ꯍꯥꯏꯔꯝꯂꯒ ꯑꯍꯜꯗꯨ ꯑꯃꯨꯕ ꯃꯩꯈꯨ ꯑꯣꯜꯂꯒ ꯃꯐꯝ ꯈꯪꯗꯅ ꯃꯥꯡꯈ꯭ꯔꯦ꯫ ꯃꯍꯥꯛ ꯍꯦꯛ ꯃꯥꯡꯈꯤꯕꯒ ꯏꯈꯪ ꯈꯪꯍꯧꯗꯅ ꯎꯟꯒꯤ ꯅꯣꯡ ꯆꯨꯕ ꯍꯧꯔꯛꯂꯦ꯫ ꯃꯐꯝ ꯈꯨꯗꯤꯡ ꯎꯟꯅ ꯂꯣꯏꯅꯃꯛ ꯀꯨꯞꯁꯤꯟꯈ꯭ꯔꯦ꯫ ꯑꯀꯟꯕ ꯑꯍꯧꯕ ꯃꯈꯣꯜ ꯑꯃꯒ ꯂꯣꯏꯅꯅ ꯁꯅꯥ ꯀꯣꯅꯨꯡ ꯑꯗꯨꯁꯨ ꯂꯩꯃꯥꯏ ꯑꯗꯨꯗꯒꯤ ꯊꯛ ꯊꯛ ꯅꯤꯛꯄ ꯃꯈꯩ ꯋꯥꯡ ꯆꯥꯎꯔꯕ ꯎꯟꯒꯤ ꯆꯤꯡꯖꯥꯎ ꯑꯃꯅ ꯏꯟꯈꯠꯂꯛꯇꯨꯅ ꯆꯤꯡꯖꯥꯎ ꯑꯗꯨꯒꯤ ꯃꯇꯣꯜꯃꯛꯇꯗ ꯂꯩꯈ꯭ꯔꯦ꯫ ꯆꯤꯡꯖꯥꯎ ꯑꯗꯨ ꯑꯁꯨꯛꯀꯤ ꯃꯇꯤꯛ ꯌꯥꯝꯅ ꯋꯥꯡꯅ ꯏꯔꯪ ꯂꯪꯉꯦ꯫ ꯍꯦꯛ ꯌꯦꯡꯕꯗ ꯂꯤꯛꯂꯤꯅ ꯁꯥꯕ ꯆꯤꯡ ꯑꯃꯒ ꯆꯞ ꯃꯥꯟꯅꯩ꯫ ꯃꯁꯤꯗꯁꯨ ꯅꯠꯇꯅ ꯁꯅꯥ ꯃꯆꯨ ꯑꯣꯏꯔꯝꯕ ꯀꯣꯅꯨꯡ ꯑꯗꯨꯁꯨ ꯎꯟꯒꯤ ꯂꯤꯛꯂꯤꯅ ꯁꯥꯕ ꯀꯣꯅꯨꯡ ꯑꯃꯗ ꯑꯣꯟꯊꯣꯛꯈꯤꯔꯝꯃꯤ꯫ ꯋꯥꯔꯤ ꯑꯁꯤ ꯂꯤꯕ ꯂꯣꯏꯁꯤꯜꯂꯛꯄ ꯃꯇꯝꯗ ꯍꯅꯨꯕꯤ ꯑꯗꯨꯅ ꯇꯞꯅ ꯑꯃꯨꯛ ꯁꯣꯔ ꯑꯁꯥꯡꯕ ꯑꯃ ꯍꯣꯟꯊꯗꯨꯅ ꯍꯥꯏꯔꯝꯃꯤ, "ꯏꯁꯨ ꯏꯕꯨꯡꯉꯣ, ꯃꯁꯤꯅꯤ ꯋꯥꯔꯤ ꯍꯥꯏꯕꯕꯨ꯫ ꯃꯇꯝ ꯑꯗꯨꯗꯒꯤ ꯍꯧꯅ ꯀꯅꯥ ꯑꯃꯠꯇꯅ ꯑꯋꯥꯡꯕ ꯆꯤꯡꯗꯣꯜ ꯑꯁꯤꯗꯒꯤ ꯃꯖꯥ ꯏꯕꯦꯝꯃꯕꯨ ꯂꯧꯊꯕꯁꯨ ꯉꯝꯂꯛꯇ꯭ꯔꯤꯕꯅꯤ꯫ ꯑꯉꯝ ꯑꯊꯧ ꯀꯌꯥ ꯑꯃꯅ ꯍꯟꯖꯤꯟ ꯍꯟꯖꯤꯟ ꯍꯣꯠꯅꯗꯨꯅ ꯌꯦꯡꯂꯦ꯫ ꯀꯅꯥ ꯑꯃꯠꯇꯅ ꯃꯥꯏ ꯄꯥꯛꯄ ꯉꯝꯗ꯭ꯔꯦ꯫ ꯑꯗꯨꯒ ꯅꯨꯄꯥ ꯃꯆꯥ, ꯃꯖꯥ ꯏꯕꯦꯝꯃꯕꯨ ꯀꯟꯒꯅꯤ, ꯃꯍꯥꯛꯄꯨ ꯆꯤꯡꯗꯣꯜ ꯑꯁꯤꯗꯒꯤ ꯂꯧꯊꯒꯅꯤ ꯍꯥꯏꯗꯨꯅ ꯆꯠꯈꯤꯕ ꯃꯤꯑꯣꯏ ꯑꯃꯠꯇ ꯉꯁꯤ ꯐꯥꯎꯕ ꯍꯤꯡꯅ ꯍꯜꯂꯛꯇ꯭ꯔꯤꯕꯅꯤ꯫ ꯃꯤꯅ ꯍꯥꯏꯅꯕꯒꯤ ꯃꯇꯨꯡ ꯏꯟꯅ, ꯌꯥꯝꯅ ꯁꯥꯊꯤꯕ ꯑꯉꯧꯕ ꯃꯆꯨꯒꯤ ꯀꯛꯌꯦꯟ ꯑꯃꯅ ꯃꯖꯥ ꯏꯕꯦꯝꯃꯕꯨ ꯁꯪꯗꯨꯅ ꯂꯩ꯫ ꯀꯛꯌꯦꯟꯗꯨꯅ ꯃꯔꯝ ꯑꯣꯏꯔꯒ ꯃꯤꯁꯛ ꯑꯃꯠꯇ ꯍꯤꯡꯅ ꯍꯜꯂꯛꯇꯕꯅꯤ ꯍꯥꯏꯅꯩꯗꯣ꯫ ꯑꯗꯨꯒꯤꯁꯨ ꯃꯊꯛꯇ ꯆꯤꯡꯖꯥꯎ ꯑꯁꯦ ꯅꯍꯥꯛꯅꯁꯨ ꯎꯔꯕ ꯅꯠꯇ꯭ꯔꯣ? ꯇꯨ, ꯑꯔꯥꯞꯄꯗ ꯎꯔꯤꯕ ꯎꯃꯪ ꯃꯆꯥ ꯑꯁꯤꯒꯤ ꯃꯈꯣꯡꯗ ꯂꯩꯔꯤꯕ ꯆꯤꯡꯖꯥꯎ ꯑꯁꯤꯒꯤ ꯃꯊꯛꯇꯅꯤ ꯃꯖꯥ ꯏꯕꯦꯝꯃꯅ ꯂꯩꯔꯤꯕꯁꯦ꯫ ꯆꯤꯡꯖꯥꯎ ꯑꯁꯦ ꯑꯁꯨꯛꯀꯤ ꯃꯇꯤꯛ ꯌꯥꯝꯅ ꯉꯝꯃꯤ꯫ ꯐꯝꯖꯤꯜꯂꯕ ꯎꯟꯒꯤ ꯆꯤꯡꯖꯥꯎ ꯑꯣꯏꯕꯅ ꯂꯤꯛꯂꯤꯒꯤ ꯆꯤꯡꯖꯥꯎ ꯃꯥꯟꯕꯅꯤ꯫ ꯃꯁꯤꯕꯨ ꯍꯦꯛꯇ ꯃꯇꯣꯜ ꯌꯧꯅ ꯀꯥꯕ ꯍꯥꯏꯕꯁꯦ ꯑꯔꯥꯏꯕ ꯊꯕꯛ ꯑꯃꯁꯨ ꯅꯠꯇꯦꯗꯣ꯫ ꯆꯥꯎꯔꯦꯜꯅ ꯈꯨꯝꯃꯦ, "ꯍꯣꯏ ꯑꯕꯣꯛ, ꯑꯗꯨꯕꯨ ꯑꯕꯣꯛ, ꯅꯁꯨꯅ ꯈꯪꯖꯅꯤꯡꯕ ꯋꯥ ꯑꯃꯈꯛꯇꯤ ꯂꯩ꯫ ꯉꯁꯤꯗꯒꯤ ꯆꯍꯤ 100ꯒꯤ ꯃꯃꯥꯡꯗ ꯊꯣꯛꯈꯤꯕ ꯊꯧꯗꯣꯛꯅꯤ ꯍꯥꯏꯅꯁꯨ ꯍꯥꯏꯔꯤ꯫ ꯃꯇꯝ ꯑꯗꯨꯗ ꯄꯣꯛꯈꯤꯕ ꯃꯖꯥ ꯏꯕꯦꯝꯃ ꯑꯣꯏꯔꯕꯗꯤ, ꯍꯧꯖꯤꯛꯀꯤ ꯃꯇꯝ ꯑꯁꯤꯗꯗꯤ ꯃꯖꯥ ꯏꯕꯦꯝꯃꯗꯨ ꯆꯍꯤ 100 ꯍꯦꯜꯂꯝꯂꯒꯅꯤ꯫ ꯃꯍꯥꯛꯄꯨ ꯍꯧꯖꯤꯛ ꯐꯥꯎꯕ ꯍꯤꯡꯗꯨꯅ ꯂꯩꯔꯝꯈꯤꯒꯗ꯭ꯔꯥꯅꯦ? ꯃꯍꯥꯛꯅ ꯁꯤꯔꯝꯂꯕꯗꯤ ꯑꯩꯈꯣꯏꯗꯤ ꯁꯥꯞ ꯑꯁꯤꯗꯒꯤ ꯀꯝꯗꯧꯅ ꯀꯣꯛꯀꯅꯤ?" ꯍꯅꯨꯕꯤꯗꯨ ꯅꯣꯛꯂꯒ ꯈꯨꯝꯂꯛꯈꯤ, "ꯅꯨꯄꯥ ꯃꯆꯥ, ꯌꯦꯡꯉꯣꯏ, ꯃꯖꯥ ꯏꯕꯦꯝꯃꯗꯣ ꯍꯧꯖꯤꯛ ꯐꯥꯎꯕ ꯍꯤꯡꯂꯤ꯫ ꯑꯕꯣꯛ ꯋꯥ ꯍꯥꯏꯒꯦ, ꯌꯦꯡꯉꯣꯏ, ꯋꯥꯡꯈ꯭ꯔꯕ ꯆꯤꯡꯖꯥꯎ ꯑꯁꯤꯗꯤ ꯃꯩꯍꯧꯔꯣꯜꯉꯩꯗꯒꯤ ꯂꯩꯔꯛꯄ ꯆꯤꯡꯖꯥꯎ ꯑꯃ ꯅꯠꯇꯦ꯫ ꯃꯁꯤꯗꯤ ꯐꯠꯇ꯭ꯔꯕ ꯑꯍꯜꯗꯨꯅ ꯇꯧꯔꯝꯕ ꯁꯥꯞ ꯑꯗꯨꯅ ꯃꯔꯝ ꯑꯣꯏꯔꯒ ꯐꯣꯡꯂꯛꯈꯤꯕꯅꯤ꯫ ꯆꯤꯡꯗꯣꯜ ꯑꯁꯤꯒꯤ ꯃꯊꯛꯇꯗꯤ ꯅꯣꯡꯉꯥꯟꯕ ꯍꯥꯏꯕ ꯑꯃ ꯂꯩꯇꯦ, ꯅꯨꯃꯤꯠ ꯇꯥꯕ ꯍꯥꯏꯕꯗꯨꯃꯁꯨ ꯂꯩꯇꯦ꯫ ꯃꯇꯝ ꯆꯨꯞꯄꯗ ꯅꯨꯡꯊꯤꯜꯒꯤ ꯃꯇꯝ ꯑꯣꯏꯗꯨꯅꯇ ꯂꯩꯔꯤꯕꯅꯤ꯫ ꯃꯖꯥ ꯏꯕꯦꯝꯃꯗꯣ ꯍꯧꯖꯤꯛꯁꯨ ꯂꯩꯁꯥꯕꯤ ꯃꯆꯥ ꯑꯣꯏꯗꯨꯅ ꯍꯤꯡꯂꯤꯕꯅꯤ꯫ ꯃꯍꯥꯛꯄꯨ ꯀꯅꯥꯒꯨꯝꯕ ꯑꯃꯠꯇꯅ ꯀꯟꯕꯤꯗꯨꯅ ꯂꯩꯃꯥꯏ ꯑꯁꯤꯗ ꯄꯨꯔꯛꯇ꯭ꯔꯤꯕ ꯐꯥꯎꯕꯗꯤ ꯃꯍꯥꯛꯇꯤ ꯁꯤꯕ ꯅꯥꯏꯗꯅ ꯑꯗꯨꯃꯛ ꯂꯩꯒꯗꯧꯔꯤꯕꯅꯤꯅꯦ꯫" ꯋꯥꯔꯤ ꯄꯨꯝꯅꯃꯛ ꯌꯥꯝꯅ ꯃꯨꯟꯅ ꯇꯥꯔꯕ ꯃꯇꯨꯡꯗ, ꯆꯥꯎꯔꯦꯜꯅ ꯃꯔꯥꯏꯕꯛ ꯊꯤꯔꯕꯤ ꯃꯖꯥ ꯏꯕꯦꯝꯃ ꯑꯃꯗꯤ ꯑꯋꯥꯐꯝꯗ ꯇꯥꯔꯕ ꯃꯍꯥꯛꯀꯤ ꯂꯩꯕꯥꯛ ꯑꯁꯤꯕꯨ ꯀꯟꯅꯅꯕ ꯑꯃꯨꯛꯇꯪꯗꯤ ꯂꯥꯏꯕꯛ ꯆꯥꯡꯌꯦꯡꯂꯒꯦ ꯍꯥꯏꯅ ꯃꯍꯥꯛꯅ ꯈꯟꯈ꯭ꯔꯦ꯫ ꯃꯍꯥꯛꯅ ꯄꯥꯡꯊꯣꯛꯀꯦ ꯈꯜꯂꯤꯕ ꯊꯕꯛ ꯑꯁꯤꯒꯤ ꯃꯔꯝꯗ ꯃꯥꯕꯨ ꯄꯣꯛꯄꯤꯕ ꯃꯃꯥ ꯃꯄꯥ ꯑꯃꯗꯤ ꯃꯕꯣꯛꯇꯁꯨ ꯈꯪꯍꯜꯂꯝꯃꯤ꯫ ꯑꯍꯥꯟꯕꯗꯗꯤ ꯃꯈꯣꯏ ꯑꯃꯠꯇꯅ ꯆꯥꯎꯔꯦꯜꯕꯨ ꯈꯨꯗꯣꯡ ꯊꯤꯅꯤꯡꯉꯥꯏ ꯑꯣꯏꯔꯕ, ꯁꯤꯒꯅꯤ ꯆꯪꯒꯅꯤ ꯈꯪꯗꯕ ꯃꯐꯝ ꯑꯗꯨꯗ ꯆꯠꯈꯤꯕꯗꯨ ꯌꯥꯔꯝꯗꯦ꯫ ꯑꯗꯨꯕꯨ ꯑꯈꯥꯡ ꯀꯟꯕ, ꯍꯥꯏꯈꯤꯕ ꯋꯥ ꯍꯣꯡꯒꯟꯗꯕ ꯆꯥꯎꯔꯦꯜꯅꯤ꯫ ꯃꯍꯥꯛꯅ ꯀꯟꯅ ꯃꯌꯥꯗ꯭ꯔꯕꯗ ꯀꯣꯟꯅꯊꯪꯗꯗꯤ ꯃꯈꯣꯏꯅꯁꯨ ꯌꯥꯔꯛꯂꯝꯃꯤ꯫ ꯃꯍꯥꯛꯅ ꯃꯖꯥ ꯏꯕꯦꯝꯃꯕꯨ ꯀꯟꯕ ꯆꯠꯀꯅꯤ ꯍꯥꯏꯕꯒꯤ ꯋꯥꯐꯝ ꯑꯁꯤ ꯂꯩꯕꯥꯛ ꯁꯤꯟꯕ ꯊꯨꯡꯅ ꯁꯟꯗꯣꯛꯈ꯭ꯔꯦ꯫ ꯃꯤꯑꯣꯏ ꯈꯔ ꯑꯃꯅꯗꯤ ꯃꯍꯥꯛꯅ ꯇꯧꯒꯗꯧꯔꯤꯕ ꯊꯕꯛ ꯑꯁꯤ ꯀꯥꯟꯅꯗꯕꯅꯤ, ꯑꯔꯦꯝꯕꯗ ꯃꯊ꯭ꯋꯥꯏ ꯃꯥꯡꯖꯒꯦ ꯍꯥꯏꯅ ꯊꯣꯔꯛꯂꯤꯕꯅꯤ ꯈꯜꯂꯝꯃꯤ꯫ ꯑꯗꯨꯒ ꯈꯔ ꯑꯃꯅ ꯃꯍꯥꯛꯀꯤ ꯃꯊꯧꯅꯥ ꯍꯥꯞꯄꯤꯕ, ꯄꯨꯛꯅꯤꯡ ꯊꯧꯒꯠꯄꯤꯕꯁꯨ ꯀꯣꯡꯒꯥꯏꯅꯤ꯫ ꯑꯁꯨꯝꯅ ꯃꯊꯪꯒꯤ ꯅꯨꯃꯤꯠꯇ ꯆꯥꯎꯔꯦꯜ ꯆꯤꯡꯖꯥꯎꯗꯨ ꯀꯥꯅꯅꯕ ꯁꯦꯝ ꯁꯥꯕ ꯄꯨꯝꯅꯃꯛ ꯊꯧꯔꯥꯡ ꯂꯣꯏꯔꯦ꯫ ꯄꯤꯛꯇꯛ ꯇꯧꯕ ꯇꯨꯝꯕꯥ ꯑꯃꯗ ꯑꯁꯥꯕ ꯏꯁꯤꯡ ꯈꯔ ꯍꯥꯟꯖꯤꯜꯂꯤ꯫ ꯑꯆꯧꯕ ꯑꯆꯝꯕ ꯇꯟꯒꯪ ꯑꯃꯁꯨ ꯍꯧꯔꯒ ꯃꯍꯥꯛꯀꯤ ꯃꯅꯪꯒꯟꯗ ꯌꯥꯟꯒꯗꯧꯔꯤꯕ ꯈꯥꯎ ꯑꯆꯧꯕꯗꯨꯗ ꯍꯥꯞꯆꯤꯟꯈ꯭ꯔꯦ꯫ ꯑꯗꯨꯒ ꯈꯥꯎ ꯑꯗꯨ ꯄꯣꯗꯨꯅ ꯃꯍꯥꯛ ꯆꯤꯡꯖꯥꯎꯗꯨꯒꯤ ꯃꯈꯣꯡ ꯇꯝꯅ ꯆꯠꯈ꯭ꯔꯦ꯫ ꯆꯥꯎꯔꯦꯜꯒꯤ ꯑꯄꯣꯛꯄꯤ ꯃꯃꯥꯗꯤ ꯃꯆꯥꯅ ꯆꯠꯈꯤꯕꯗꯨ ꯌꯦꯡꯖꯔꯒ ꯀꯞꯇꯨꯅ ꯂꯩꯍꯧꯔꯝꯃꯤ꯫ ꯆꯥꯎꯔꯦꯜ ꯑꯁꯨꯝ ꯂꯥꯛꯄꯗ ꯎꯃꯪ ꯃꯆꯥꯗꯨ ꯍꯦꯛ ꯂꯥꯟꯊꯣꯛꯄꯒ ꯆꯥꯎꯈ꯭ꯔꯕ ꯂꯤꯛꯂꯤꯒꯤ ꯆꯤꯡꯖꯥꯎ ꯑꯗꯨꯗ ꯊꯨꯡꯂꯔꯦ꯫ ꯁꯣꯔ ꯑꯁꯥꯡꯕ ꯑꯃ ꯍꯣꯟꯊꯔꯒ ꯃꯍꯥꯛꯅ ꯃꯌꯨꯝꯗꯒꯤ ꯄꯨꯔꯛꯈꯤꯕ ꯃꯆꯤꯟ ꯇꯨꯝꯕ ꯎꯀꯛ ꯑꯅꯤꯈꯛ ꯅꯥꯜꯂꯕ ꯆꯤꯡꯃꯥꯏ ꯑꯗꯨꯗ ꯂꯦꯡꯁꯤꯜ ꯂꯦꯡꯁꯤꯜꯂꯒ ꯇꯞꯅ ꯇꯞꯅ ꯀꯥꯕ ꯍꯧꯔꯛꯂꯝꯃꯤ꯫ ꯆꯤꯡꯃꯥꯏꯗꯨ ꯑꯁꯨꯛꯀꯤ ꯃꯇꯤꯛ ꯉꯝꯕꯇ ꯅꯠꯇꯅ ꯌꯥꯝꯅꯁꯨ ꯅꯥꯜꯂꯤ꯫ ꯑꯗꯨꯕꯨ ꯆꯥꯎꯔꯦꯜ ꯃꯆꯤꯟ ꯇꯨꯝꯕ ꯎꯀꯛ ꯑꯗꯨꯅ ꯆꯤꯡꯃꯥꯏ ꯑꯗꯨꯗ ꯊꯤꯟ ꯊꯤꯜꯂꯒ ꯑꯀꯤꯕ ꯑꯃꯠꯇ ꯌꯥꯎꯗꯅ ꯌꯥꯝꯅ ꯊꯧꯅꯥ ꯐꯅ ꯑꯁꯨꯝ ꯑꯁꯨꯝ ꯀꯥꯈꯠꯂꯛꯂꯝꯃꯤ꯫ ꯃꯊꯧꯅꯥ ꯂꯩꯕ ꯃꯤꯁꯛꯅꯤ꯫ ꯃꯍꯥꯛ ꯇꯨꯡ ꯍꯟꯅ ꯌꯦꯡꯗꯦ꯫ ꯉꯁꯤꯒꯤ ꯅꯨꯃꯤꯠ ꯑꯁꯤꯗ ꯆꯤꯡꯗꯣꯜ ꯑꯁꯤ ꯌꯧꯗꯕ ꯌꯥꯗꯦ ꯍꯥꯏꯅ ꯃꯊꯃꯣꯏꯗ ꯆꯞ ꯌꯨꯡꯅ ꯈꯟꯗꯨꯅ ꯑꯋꯥꯕ ꯑꯃꯠꯇ ꯐꯥꯎꯗꯅ ꯂꯦꯞꯄ ꯂꯩꯇꯅ ꯑꯗꯨꯃꯛ ꯅꯞ ꯅꯞꯂꯒ ꯀꯥꯈꯠꯂꯛꯂꯝꯃꯤ꯫ ꯉꯥꯏꯍꯥꯛꯀꯤ ꯃꯇꯨꯡꯗ ꯃꯍꯥꯛ ꯆꯤꯡꯖꯥꯎ ꯑꯗꯨꯒꯤ ꯃꯌꯥꯏ ꯌꯧꯔꯛꯂꯦ꯫ ꯃꯇꯝ ꯑꯁꯤꯗ ꯑꯀꯟꯕ ꯑꯏꯪꯕ ꯅꯨꯡꯁꯤꯠ ꯁꯤꯠꯄ ꯍꯧꯔꯛꯂꯝꯃꯤ꯫ ꯆꯥꯎꯔꯦꯜ ꯃꯁꯥꯗꯨ ꯏꯪꯕꯅꯁꯨ ꯊꯛ ꯊꯛ ꯅꯤꯛꯄ ꯍꯧꯔꯛꯂꯦ꯫ ꯇꯥꯟꯖꯥ ꯑꯁꯤꯗ ꯑꯊꯥꯞꯄ ꯑꯋꯥꯡꯕ ꯆꯤꯡꯗꯣꯜꯗꯨꯗꯒꯤ ꯑꯆꯧꯕ ꯎꯆꯦꯛ ꯑꯃꯅ ꯌꯥꯝꯅ ꯀꯟꯅ ꯑꯀꯤꯕꯒꯤ ꯁꯛꯇꯝ ꯑꯃꯗ ꯈꯣꯡꯕꯒꯤ ꯃꯈꯣꯜ ꯇꯥꯔꯛꯂꯝꯃꯤ꯫ ꯃꯈꯣꯜꯗꯨ ꯇꯥꯕꯗ ꯃꯍꯥꯛ ꯃꯊꯃꯣꯏꯗ ꯈꯟꯖꯩ, "ꯑꯣ, ꯑꯆꯧꯕ ꯑꯉꯧꯕ ꯃꯆꯨꯒꯤ ꯀꯛꯌꯦꯟ ꯑꯃ ꯂꯩ ꯍꯥꯏꯕꯗꯣ ꯍꯧꯖꯤꯛ ꯈꯣꯡꯂꯛꯈꯤꯕꯗꯨ ꯑꯣꯏꯔꯝꯕ ꯇꯥꯏ꯫ ꯃꯍꯥꯛꯅ ꯑꯩꯅ ꯆꯤꯡꯃꯥꯏ ꯑꯁꯤꯗ ꯅꯞꯇꯨꯅ ꯀꯥꯔꯛꯂꯦ ꯍꯥꯏꯕꯒꯤ ꯁꯥꯃꯤꯟ ꯐꯪꯈ꯭ꯔꯕ ꯑꯣꯏꯔꯦ꯫ ꯑꯩ ꯆꯦꯛꯁꯤꯟꯗꯕ ꯌꯥꯗꯦ꯫ ꯃꯤꯠꯀꯨꯞ ꯑꯃꯗ ꯍꯦꯛꯇ ꯀꯛꯌꯦꯟꯗꯨꯅ ꯑꯩꯉꯣꯟꯗ ꯂꯥꯟꯗꯥꯕ ꯍꯧꯔꯛꯄꯁꯨ ꯌꯥꯏ꯫" ꯍꯥꯏꯕꯒ ꯇꯧꯕꯒ ꯑꯆꯧꯕ ꯀꯛꯌꯦꯟꯗꯨꯅ ꯃꯈꯣꯜ ꯌꯥꯛꯅ ꯌꯥꯛꯅ ꯈꯣꯡꯗꯨꯅ ꯅꯨꯡꯁꯤꯠꯀꯤ ꯃꯃꯥꯡ ꯊꯥꯅ ꯆꯤꯡꯗꯣꯜꯗꯨꯗꯒꯤ ꯄꯥꯏꯊꯔꯛꯂꯝꯃꯤ꯫ ꯆꯥꯎꯔꯦꯜꯗꯤ ꯊꯣꯏꯗꯣꯛꯄ ꯑꯉꯝ ꯑꯊꯧ ꯑꯃ ꯅꯠꯇꯕꯅ ꯃꯍꯥꯛꯀꯤ ꯈꯨꯠꯂꯥꯏ ꯀꯔꯤꯁꯨ ꯂꯩꯇꯦ꯫ ꯑꯗꯨꯅ ꯃꯍꯥꯛ ꯃꯁꯥ ꯉꯥꯛꯊꯣꯛꯆꯅꯕ ꯈꯨꯠꯂꯥꯏ ꯑꯃꯠꯇꯁꯨ ꯄꯨꯔꯛꯍꯧꯗꯦ꯫ ꯃꯔꯝ ꯑꯁꯤꯅ ꯆꯤꯡꯗꯣꯜꯗꯨꯗꯒꯤ ꯃꯍꯥꯛ ꯇꯝꯅ ꯄꯥꯏꯊꯔꯛꯂꯤꯕ ꯀꯛꯌꯦꯟ ꯑꯗꯨꯅ ꯃꯉꯣꯟꯗ ꯁꯣꯛꯇꯅꯕ ꯍꯥꯏꯗꯨꯅ ꯆꯤꯡꯃꯥꯏ ꯑꯗꯨꯗ ꯇꯞ ꯅꯞꯁꯤꯟꯗꯨꯅ ꯂꯩꯔꯝꯃꯤ꯫ ꯑꯗꯨꯝꯅ ꯇꯧꯕꯗꯨꯗ ꯀꯛꯌꯦꯟꯗꯨ ꯃꯉꯣꯟꯗ ꯁꯣꯛꯄ ꯉꯝꯗꯅ ꯃꯈꯥꯗ ꯑꯗꯨꯝ ꯄꯥꯏꯊꯈꯤꯔꯝꯃꯤ꯫ ꯍꯟꯗꯛꯇꯤ ꯆꯥꯎꯔꯦꯜ ꯋꯥꯈꯜ ꯑꯃ ꯈꯜꯂꯛꯂꯦ꯫ ꯀꯛꯌꯦꯟ ꯑꯗꯨꯅ ꯑꯃꯨꯛ ꯄꯥꯏꯈꯠꯂꯛꯄ ꯉꯥꯏꯗꯨꯅ ꯂꯩꯈ꯭ꯔꯦ꯫ ꯃꯤꯠꯀꯨꯞ ꯑꯁꯤꯃꯛꯇꯗ ꯑꯆꯧꯕ ꯀꯛꯌꯦꯟꯗꯨ ꯑꯃꯨꯛ ꯌꯥꯝꯅ ꯌꯥꯡꯅ ꯃꯍꯥꯛ ꯇꯝꯅ ꯄꯥꯏꯈꯠꯂꯛꯂꯝꯃꯤ꯫ ꯆꯥꯎꯔꯦꯜꯁꯨ ꯃꯍꯥꯛꯅ ꯉꯥꯏꯖꯔꯛꯄ ꯇꯥꯟꯖꯥ ꯐꯪꯂꯕꯗ ꯀꯛꯌꯦꯟ ꯑꯗꯨꯅ ꯄꯥꯏꯈꯠꯂꯛꯄꯒ ꯃꯄꯥ ꯆꯥꯅꯅ ꯆꯤꯡꯃꯥꯏ ꯑꯗꯨꯗꯒꯤ ꯐꯠ ꯂꯥꯎꯅ ꯆꯣꯡꯊꯔꯛꯂꯒ ꯀꯛꯌꯦꯟꯗꯨꯒꯤ ꯃꯈꯣꯡꯗ ꯇꯥꯞ ꯂꯥꯎꯅ ꯄꯥꯏꯔꯝꯃꯤ꯫ ꯃꯍꯥꯛ ꯀꯛꯌꯦꯟꯗꯨꯒꯤ ꯃꯈꯣꯡꯗ ꯌꯥꯜꯂꯒ ꯋꯥꯡꯈ꯭ꯔꯕ ꯆꯤꯡꯗꯣꯜꯗꯨ ꯌꯧꯅꯅꯕ ꯄꯥꯏꯈꯠꯂꯛꯂꯝꯃꯤ꯫ ꯆꯤꯡꯗꯣꯜꯗꯨ ꯍꯦꯛ ꯌꯧꯕꯒꯗꯤ ꯃꯍꯥꯛ ꯌꯥꯝꯅ ꯊꯨꯅ ꯀꯛꯌꯦꯟꯗꯨꯒꯤ ꯃꯈꯣꯡ ꯄꯥꯏꯔꯝꯕꯗꯨ ꯐꯠ ꯂꯥꯎꯅ ꯊꯥꯗꯣꯛꯂꯝꯃꯤ꯫ ꯑꯗꯨꯒ ꯁꯅꯥ ꯃꯆꯨꯒꯤ ꯎꯖꯥꯎ ꯑꯃꯗ ꯇꯥꯁꯤꯜꯂꯛꯂꯝꯃꯤ꯫ ꯃꯍꯥꯛꯅ ꯍꯧꯒꯠꯇꯨꯅ ꯌꯦꯡꯕ ꯃꯇꯝꯗꯗꯤ ꯌꯥꯝꯅ ꯆꯥꯎꯔꯕ ꯎꯆꯦꯛ ꯃꯀꯣꯜ ꯑꯃꯗ ꯇꯥꯁꯤꯜꯂꯛꯄ ꯑꯣꯏꯔꯝꯂꯦ꯫ ꯎꯆꯦꯛ ꯃꯀꯣꯜ ꯑꯗꯨꯒꯤ ꯃꯅꯨꯡꯗ ꯑꯆꯧꯕ ꯁꯅꯥ ꯃꯆꯨꯒꯤ ꯎꯆꯦꯛ ꯃꯔꯨꯝ ꯑꯃꯈꯛ ꯌꯥꯎꯔꯝꯃꯤ꯫ ꯃꯇꯝ ꯀꯨꯏꯅ ꯃꯄꯤꯅ ꯀꯣꯟꯕꯤꯔꯛꯇ꯭ꯔꯕ ꯁꯅꯥꯒꯤ ꯎꯆꯦꯛ ꯃꯔꯨꯝ ꯃꯥꯜꯂꯦ꯫ ꯁꯅꯥꯒꯤ ꯎꯆꯦꯛ ꯃꯔꯨꯝ ꯑꯗꯨꯒꯤ ꯃꯈꯥ ꯊꯪꯕ ꯇꯪꯈꯥꯏ ꯑꯃꯗꯤ ꯎꯟꯅ ꯐꯝꯖꯤꯟꯗꯨꯅ ꯂꯩꯔꯝꯃꯤ꯫ ꯃꯁꯤꯗꯒꯤ ꯆꯥꯎꯔꯦꯜꯅ ꯎꯆꯦꯛ ꯃꯔꯨꯝ ꯑꯁꯤ ꯍꯣꯔꯦꯟ ꯃꯍꯥꯛꯅ ꯃꯖꯥ ꯏꯕꯦꯝꯃꯒꯤ ꯃꯐꯝꯗ ꯈꯨꯗꯣꯜ ꯑꯣꯏꯅ ꯄꯤꯔꯒꯦ ꯈꯟꯗꯨꯅ ꯌꯥꯝꯅ ꯀꯟꯅ ꯐꯝꯖꯤꯜꯂꯕ ꯎꯟ ꯑꯗꯨꯗꯒꯤ ꯐꯨꯛꯇꯣꯛꯅꯅꯕ ꯍꯣꯠꯅꯔꯝꯃꯤ꯫ ꯑꯗꯨꯕꯨ ꯉꯝꯗ꯭ꯔꯦ꯫ ꯀꯔꯤ ꯇꯧꯁꯤꯒꯦ ꯍꯥꯏꯅ ꯈꯜꯂꯛꯄ ꯃꯇꯝꯗ, ꯉꯁꯥꯏ ꯃꯍꯥꯛꯅ ꯃꯌꯨꯝꯗꯒꯤ ꯇꯨꯝꯕꯥꯗ ꯍꯥꯟꯗꯨꯅ ꯄꯨꯔꯛꯈꯤꯕ ꯏꯁꯤꯡ ꯑꯁꯥꯕꯗꯨ ꯅꯤꯡꯁꯤꯡꯂꯛꯇꯨꯅ ꯃꯍꯥꯛꯀꯤ ꯈꯥꯎ ꯃꯅꯨꯡꯗꯒꯤ ꯇꯨꯝꯕꯥ ꯑꯗꯨ ꯂꯧꯊꯣꯛꯂꯝꯃꯤ꯫ ꯑꯗꯨꯒ ꯑꯁꯥꯕ ꯏꯁꯤꯡꯗꯨ ꯐꯝꯖꯤꯜꯂꯕ ꯎꯟ ꯑꯗꯨꯗ ꯍꯩꯖꯤꯟꯕ ꯃꯇꯝꯗꯗꯤ ꯐꯝꯖꯤꯜꯂꯝꯕ ꯎꯟꯗꯨ ꯁꯧꯗꯣꯔꯛꯂꯝꯃꯤ꯫ ꯑꯁꯨꯝꯅ ꯎꯆꯦꯛ ꯃꯔꯨꯝꯗꯨ ꯃꯍꯥꯛꯅ ꯄꯥꯏꯈꯠꯂꯒ ꯃꯥꯒꯤ ꯈꯥꯎ ꯃꯅꯨꯡꯗ ꯍꯥꯞꯆꯤꯟꯅꯕ ꯍꯣꯠꯅꯔꯤꯉꯩ ꯃꯇꯝ ꯑꯗꯨꯗ ꯉꯁꯥꯏꯒꯤ ꯀꯛꯌꯦꯟ ꯑꯆꯧꯕꯗꯨ ꯑꯃꯨꯛ ꯄꯥꯏꯁꯤꯜꯂꯛꯂꯝꯃꯤ꯫ ꯆꯥꯎꯔꯦꯜꯗ ꯂꯥꯟꯗꯥꯕ ꯍꯧꯔꯛꯂꯦ꯫ ꯍꯟꯗꯛꯇꯤ ꯆꯥꯎꯔꯦꯜ ꯂꯧꯁꯤꯡ ꯑꯃ ꯁꯤꯖꯤꯟꯅꯗꯨꯅ ꯃꯍꯥꯛꯅ ꯉꯁꯥꯏ ꯄꯨꯔꯛꯈꯤꯕ ꯑꯆꯧꯕ ꯇꯟꯒꯪꯗꯨ ꯃꯔꯩ ꯃꯔꯩ ꯇꯥꯁꯤꯟꯗꯨꯅ ꯃꯍꯥꯛ ꯇꯝꯅ ꯄꯥꯏꯁꯤꯜꯂꯛꯂꯤꯕ ꯀꯛꯌꯦꯟꯗꯨꯒꯤ ꯃꯈꯣꯡꯗ ꯄꯥꯏꯍꯟꯈ꯭ꯔꯦ꯫ ꯑꯗꯨꯝꯅ ꯇꯧꯕꯗꯨꯗ ꯀꯛꯌꯦꯟ ꯑꯗꯨꯒꯤ ꯋꯥꯈꯜꯗꯅ ꯃꯍꯥꯛꯀꯤ ꯃꯈꯣꯡꯅ ꯀꯣꯠꯇꯨꯅ ꯄꯨꯔꯛꯂꯤꯕ ꯑꯁꯤ ꯆꯥꯎꯔꯦꯜꯅꯤ ꯈꯟꯗꯨꯅ ꯑꯗꯨꯃꯛ ꯄꯥꯏꯔꯒ ꯆꯠꯈ꯭ꯔꯦ꯫ ꯀꯛꯌꯦꯟ ꯑꯗꯨꯅ ꯆꯠꯈ꯭ꯔꯕꯗ ꯆꯥꯎꯔꯦꯜꯅ ꯑꯆꯧꯕ ꯁꯅꯥꯒꯤ ꯎꯆꯦꯛ ꯃꯔꯨꯝꯗꯨ ꯃꯍꯥꯛꯀꯤ ꯈꯥꯎ ꯑꯗꯨꯗ ꯍꯥꯞꯆꯤꯟꯗꯨꯅ ꯎꯖꯥꯎꯗꯨꯒꯤ ꯃꯊꯛꯇꯒꯤ ꯀꯨꯝꯊꯔꯛꯂꯝꯃꯤ꯫ ꯑꯁꯨꯝꯅ ꯃꯍꯥꯛ ꯂꯤꯛꯂꯤꯒꯤ ꯀꯣꯅꯨꯡ ꯑꯗꯨꯅ ꯂꯩꯔꯤꯕ ꯃꯥꯏꯀꯩ ꯑꯗꯣꯝꯗ ꯂꯥꯛꯂꯝꯃꯤ꯫ ꯀꯣꯅꯨꯡꯗꯨ ꯑꯁꯨꯛꯀꯤ ꯃꯇꯤꯛ ꯍꯥꯏꯅꯤꯡꯉꯥꯏ ꯂꯩꯇꯅ ꯐꯖꯩ꯫ ꯋꯥꯎꯔꯤ ꯋꯥꯎꯔꯤꯕ ꯅꯨꯃꯤꯠꯀꯤ ꯃꯉꯥꯜꯅ ꯀꯣꯅꯨꯡ ꯑꯗꯨꯗ ꯌꯩꯕ ꯃꯇꯝꯗ ꯃꯁꯦꯛ ꯃꯉꯥꯜ ꯀꯌꯥ ꯐꯨꯗꯣꯔꯛꯂꯝꯃꯤ꯫ ꯉꯥꯏꯍꯥꯛꯇꯤ ꯃꯍꯥꯛꯁꯨ ꯐꯖꯕ ꯑꯗꯨꯅ ꯁꯨꯝꯍꯠꯈꯤꯗꯨꯅ ꯆꯠꯂꯝꯕꯗꯒꯤ ꯆꯞ ꯂꯦꯞꯂꯒ ꯀꯣꯅꯨꯡ ꯑꯗꯨꯗ ꯃꯃꯤꯠ ꯀꯨꯞꯇꯕ ꯃꯈꯩ ꯌꯦꯡꯗꯨꯅ ꯂꯩꯔꯝꯃꯤ꯫ ꯀꯣꯅꯨꯡ ꯑꯗꯨꯒꯤ ꯆꯪꯐꯝꯗ ꯑꯆꯧꯕ ꯂꯤꯛꯂꯤꯒꯤ ꯊꯣꯡ ꯑꯃꯈꯛ ꯂꯩꯔꯝꯃꯤ꯫ ꯊꯣꯡ ꯑꯗꯨꯒꯤ ꯃꯈꯥꯗ ꯎꯟ ꯃꯄꯥꯛ ꯃꯄꯥꯛ ꯀꯌꯥꯅ ꯇꯨꯔꯦꯜꯒꯤ ꯏꯁꯤꯡ ꯑꯣꯏꯗꯨꯅ ꯆꯦꯟꯊꯔꯝꯃꯤ꯫ ꯃꯍꯥꯛ ꯊꯣꯡꯗꯨ ꯂꯥꯟꯊꯣꯛꯇꯨꯅ ꯂꯥꯛꯂꯝꯃꯤ, ꯑꯗꯨꯒ ꯀꯣꯅꯨꯡꯒꯤ ꯊꯣꯡꯗꯨ ꯃꯈꯨꯠꯅ ꯇꯣꯛ ꯇꯣꯛ ꯇꯞꯅ ꯊꯤꯜꯂꯝꯃꯤ꯫ ꯃꯍꯥꯛꯅ ꯇꯞꯅ ꯊꯤꯟꯖꯕꯒꯤ ꯋꯥꯅꯤ, ꯇꯣꯛ ꯇꯣꯛ ꯂꯥꯎꯕ ꯃꯈꯣꯜ ꯑꯗꯨꯗꯤ ꯀꯣꯅꯨꯡꯒꯤ ꯃꯅꯨꯡ ꯑꯗꯨꯗ ꯁꯤꯡꯖꯥ ꯌꯩꯗꯨꯅ ꯍꯧꯅ ꯁꯟꯗꯣꯛꯈꯤꯔꯝꯃꯤ꯫ ꯊꯪꯅꯕ ꯃꯤꯀꯨꯞꯇ ꯀꯣꯅꯨꯡꯒꯤ ꯊꯣꯡꯖꯥꯎꯗꯨ ꯀꯅꯥꯒꯨꯝꯕ ꯃꯤꯑꯣꯏ ꯑꯃꯅ ꯍꯥꯡꯗꯣꯔꯛꯂꯝꯃꯤ꯫ ꯆꯥꯎꯔꯦꯜ ꯊꯣꯡ ꯍꯥꯡꯗꯣꯔꯛꯂꯤꯕ ꯃꯤꯁꯛ ꯑꯁꯤ ꯀꯅꯥꯕꯨ ꯑꯣꯏꯔꯤꯕꯅꯣ ꯍꯥꯏꯗꯨꯅ ꯃꯃꯤꯠ ꯂꯥꯎꯊꯣꯛꯇꯨꯅ ꯌꯦꯡꯂꯝꯃꯤ꯫ ꯑꯗꯨꯒꯗꯤ ꯃꯤꯑꯣꯏ ꯑꯁꯤ ꯑꯇꯩ ꯀꯅꯥ ꯑꯣꯏꯔꯝꯗ꯭ꯔꯦ, ꯃꯖꯥ ꯏꯕꯦꯝꯃ ꯂꯥꯡꯂꯦꯟ ꯊꯣꯏꯕꯤ ꯑꯣꯏꯔꯝꯈꯤ꯫ ꯑꯁꯨꯛ ꯀꯨꯏꯕ ꯃꯇꯝ ꯑꯁꯤ ꯀꯅꯥꯒꯨꯝꯕ ꯃꯤꯑꯣꯏ ꯑꯃꯠꯇꯅ ꯃꯍꯥꯛꯀꯤ ꯃꯅꯥꯛꯇ ꯌꯧꯔꯛꯄ ꯉꯝꯈꯤꯗꯕꯅꯤ꯫ ꯑꯗꯨꯒ ꯉꯁꯤ ꯆꯥꯎꯔꯦꯜꯅ ꯃꯍꯥꯛꯀꯤ ꯃꯅꯥꯛꯇ ꯃꯃꯥꯡꯃꯛꯇꯗ ꯂꯦꯞꯂꯕ ꯑꯗꯨꯗ ꯃꯨꯟꯅ ꯌꯦꯡꯂꯒ ꯉꯥꯛꯆꯥꯟꯅꯕ ꯑꯃꯒ ꯂꯣꯏꯅꯅ ꯂꯥꯡꯂꯦꯟ ꯊꯣꯏꯕꯤꯅ ꯍꯥꯏꯔꯝꯃꯤ, "ꯅꯍꯥꯛꯄꯨ ꯀꯅꯥ ꯑꯣꯏꯔꯕꯅꯣ? ꯌꯦꯡꯕꯗꯗꯤ ꯑꯉꯝ ꯑꯊꯧꯁꯨ ꯃꯥꯟꯗꯦ꯫ ꯀꯝꯗꯧꯅ ꯅꯍꯥꯛꯇꯤ ꯑꯩꯍꯥꯛꯀꯤ ꯏꯅꯥꯛꯇ ꯂꯥꯛꯄ ꯉꯝꯂꯤꯕꯅꯣ?" "ꯅꯍꯥꯛꯄꯨ ꯐꯠꯇ꯭ꯔꯕ ꯆꯐꯨ ꯌꯣꯟꯕ ꯑꯍꯜ ꯑꯗꯨꯅ ꯁꯥꯌꯣꯟ ꯇꯧꯔꯒ ꯂꯥꯛꯂꯤꯕ꯭ꯔꯥ?" ꯆꯥꯎꯔꯦꯜꯅ ꯈꯨꯝꯃꯤ, "ꯅꯠꯇꯦ, ꯅꯠꯇꯦ, ꯃꯖꯥ ꯏꯕꯦꯝꯃ, ꯑꯗꯨꯝꯅ ꯑꯩꯍꯥꯛꯄꯨ ꯂꯥꯟꯅ ꯈꯟꯕꯤꯒꯅꯨ꯫ ꯃꯖꯥ ꯏꯕꯦꯝꯃꯅ ꯍꯥꯏꯔꯤꯕꯗꯨ ꯑꯆꯨꯝꯕꯅꯤ꯫ ꯑꯩꯍꯥꯛ ꯃꯁꯛ ꯅꯥꯏꯕ ꯑꯉꯝ ꯑꯊꯧ ꯑꯃ ꯅꯠꯇꯦ꯫ ꯑꯩꯍꯥꯛꯇꯤ ꯏꯆꯝ ꯆꯝꯕ ꯃꯤꯁꯛ ꯑꯃꯅꯤ꯫ ꯑꯩꯍꯥꯛ ꯑꯩꯈꯣꯏꯒꯤ ꯂꯩꯕꯥꯛ ꯑꯁꯤꯗ ꯇꯥꯔꯤꯕ ꯑꯋꯥꯕ, ꯑꯗꯨꯒ ꯃꯖꯥ ꯏꯕꯦꯝꯃꯕꯨꯁꯨ ꯁꯥꯞ ꯑꯁꯤꯗꯒꯤ ꯀꯣꯛꯄꯤꯔꯒꯦ ꯈꯟꯗꯨꯅ ꯂꯥꯛꯈꯤꯕꯅꯤ꯫" ꯃꯖꯥ ꯏꯕꯦꯝꯃꯅ ꯈꯨꯝꯃꯤ, "ꯑꯗꯨꯕꯨ ꯅꯍꯥꯛꯇꯤ ꯈꯨꯠꯂꯥꯏ ꯑꯃꯠꯇ ꯌꯥꯎꯗꯅ ꯆꯥꯎꯈ꯭ꯔꯕ, ꯇꯝꯊꯤꯔꯕ ꯀꯒꯦꯟ ꯑꯗꯨꯒ ꯀꯔꯝꯅ ꯃꯥꯌꯣꯛꯅꯔꯛꯂꯤꯕꯅꯣ?" ꯃꯇꯝ ꯑꯁꯤꯗ ꯆꯥꯎꯔꯦꯜꯅ ꯃꯍꯥꯛꯅ ꯃꯇꯧ ꯀꯝꯗꯧꯅ ꯀꯣꯅꯨꯡ ꯑꯁꯤ ꯌꯧꯕ ꯉꯝꯂꯛꯈꯤꯕꯅꯣ ꯍꯥꯏꯕꯒꯤ ꯋꯥꯔꯤꯗꯨ ꯇꯝꯂꯝꯃꯤ꯫ ꯃꯥꯒꯤ ꯋꯥꯔꯤ ꯇꯥꯔꯕꯗ ꯃꯖꯥ ꯏꯕꯦꯝꯃꯁꯨ ꯍꯔꯥꯎꯖꯔꯝꯃꯤ꯫ ꯆꯥꯎꯔꯦꯜꯅ ꯃꯍꯥꯛꯀꯤ ꯃꯇꯨꯡꯗ ꯄꯣꯔꯤꯕ ꯈꯥꯎ ꯑꯗꯨ ꯍꯥꯡꯗꯣꯛꯂꯒ ꯇꯞꯅ ꯍꯥꯏꯔꯛꯈꯤ, "ꯃꯖꯥ ꯏꯕꯦꯝꯃ, ꯅꯅꯥꯏ ꯂꯥꯏꯔꯕ ꯑꯩꯍꯥꯛꯀꯤꯗꯤ ꯃꯖꯥ ꯏꯕꯦꯝꯃꯒꯤ ꯃꯐꯝꯗ ꯇꯝꯖꯅꯕ ꯈꯨꯗꯣꯜ ꯑꯃꯠꯇ ꯌꯥꯎꯖꯔꯛꯇꯦ꯫ ꯑꯩꯍꯥꯛꯅ ꯀꯣꯅꯨꯡ ꯑꯁꯤꯗ ꯂꯥꯛꯄ ꯃꯇꯝꯗ ꯑꯉꯛꯄ ꯄꯣꯠꯁꯛ ꯑꯃꯈꯛ ꯊꯦꯡꯅꯖꯩ꯫ ꯃꯁꯤꯕꯨ ꯃꯖꯥ ꯏꯕꯦꯝꯃꯒꯤ ꯃꯐꯝꯗ ꯑꯩꯍꯥꯛꯅ ꯈꯨꯗꯣꯜ ꯇꯝꯖꯒꯦ ꯅꯤꯡꯗꯨꯅ ꯄꯨꯖꯔꯛꯄꯅꯤ꯫ ꯃꯁꯤ ꯅꯍꯥꯛꯅ ꯂꯧꯁꯤꯟꯕꯤꯌꯨ꯫" ꯑꯁꯤ ꯍꯥꯏꯗꯨꯅ ꯈꯥꯎ ꯃꯅꯨꯡꯗꯒꯤ ꯁꯅꯥꯒꯤ ꯑꯆꯧꯕ ꯎꯆꯦꯛ ꯃꯔꯨꯝꯗꯨ ꯂꯧꯊꯣꯔꯛꯇꯨꯅ ꯃꯖꯥ ꯏꯕꯦꯝꯃꯗ ꯄꯤꯔꯝꯃꯤ꯫ ꯃꯖꯥ ꯏꯕꯦꯝꯃ ꯂꯥꯡꯂꯦꯟꯊꯣꯏꯕꯤ ꯆꯥꯎꯔꯦꯜꯒꯤ ꯈꯨꯗꯣꯜꯗꯨ ꯂꯧꯁꯤꯜꯂꯝꯃꯤ, ꯑꯗꯨꯒ ꯅꯨꯡꯁꯤꯅ ꯌꯦꯡꯂꯝꯃꯤ꯫ ꯑꯗꯨꯒ ꯑꯃꯨꯛꯁꯨ ꯇꯞꯅ ꯍꯪꯂꯛꯂꯝꯃꯤ, "ꯏꯍꯦ, ꯑꯩꯗꯤ ꯏꯀꯥꯎꯕꯨ ꯀꯥꯎꯊꯣꯛꯂꯨꯔꯦ꯫ ꯅꯍꯥꯛꯀꯤ ꯃꯤꯡꯗꯤ ꯀꯔꯤ ꯀꯧꯕꯒꯦ?" "ꯑꯩꯒꯤ ꯃꯤꯡꯗꯤ ꯂꯥꯡꯂꯦꯟꯊꯣꯏꯕꯤ ꯀꯧꯏ꯫ ꯅꯍꯥꯛꯅ ꯑꯩꯉꯣꯟꯗ ꯃꯖꯥ ꯏꯕꯦꯝꯃ ꯍꯥꯏꯅ ꯀꯧꯕꯗꯣ ꯀꯧꯒꯅꯨ꯫ ꯁꯨꯞꯅꯇꯪꯒꯤ ꯂꯥꯡꯂꯦꯟ ꯊꯣꯏꯕꯤ ꯍꯥꯏꯅ ꯑꯗꯨꯃꯛ ꯀꯧꯕꯤꯌꯨ꯫" "ꯐꯒꯅꯤ ꯃꯆꯥ ꯏꯕꯦꯝꯃ꯫ ꯅꯍꯥꯛꯇꯤ ꯂꯩꯕꯥꯛ ꯑꯁꯤꯒꯤ ꯃꯆꯥ ꯏꯕꯦꯝꯃꯅꯤ꯫ ꯑꯗꯨꯅ ꯅꯅꯥꯏ ꯑꯩꯍꯥꯛꯅ ꯊꯧꯒꯜꯂꯣꯟ ꯑꯗꯨꯛ ꯎꯠꯆꯕꯅꯤ꯫ ꯅꯅꯥꯏ ꯑꯩꯍꯥꯛꯀꯤ ꯃꯤꯡꯗꯤ ꯆꯥꯎꯔꯦꯜ ꯀꯧꯖꯩ꯫" ꯃꯇꯧ ꯑꯁꯨꯝꯅ ꯁꯛꯈꯪ ꯃꯥꯏꯈꯪꯅꯔꯤꯉꯩ ꯈꯪꯍꯧꯗꯅ ꯃꯆꯥ ꯏꯕꯦꯝꯃꯅ ꯄꯥꯏꯔꯤꯕ ꯎꯆꯦꯛ ꯃꯔꯨꯝ ꯑꯗꯨ ꯐꯣꯡ ꯐꯣꯡ ꯁꯥꯕ ꯍꯧꯔꯛꯂꯝꯃꯤ꯫ ꯎꯆꯦꯛ ꯃꯔꯨꯝꯗꯨ ꯌꯥꯝꯅ ꯀꯟꯅ ꯁꯥꯒꯠꯂꯛꯄꯗꯒꯤ ꯃꯆꯥ ꯏꯕꯦꯝꯃꯅ ꯃꯈꯨꯠꯅ ꯄꯥꯏꯕ ꯉꯝꯗ꯭ꯔꯗꯨꯅ ꯃꯈꯨꯠ ꯑꯅꯤꯗꯨ ꯌꯦꯠꯅ ꯑꯃꯨꯛ ꯄꯥꯏ, ꯑꯣꯏꯅ ꯑꯃꯨꯛ ꯄꯥꯏ ꯇꯧꯗꯨꯅ ꯁꯤꯟ ꯁꯤꯟꯗꯨꯅ ꯄꯥꯏꯔꯝꯃꯤ꯫ ꯑꯗꯨꯒ ꯍꯥꯏꯔꯛꯏ, "ꯆꯥꯎꯔꯦꯜ, ꯅꯍꯥꯛꯅ ꯄꯤꯕꯤꯕ ꯎꯆꯦꯛ ꯃꯔꯨꯝꯁꯦ ꯌꯥꯝꯅ ꯀꯟꯅ ꯁꯥꯕ ꯍꯧꯔꯛꯂꯦ꯫ ꯑꯩꯒꯤ ꯈꯨꯠꯁꯤꯅ ꯄꯥꯏꯕ ꯉꯝꯗ꯭ꯔꯦ꯫ ꯀꯝꯗꯧꯅꯤ ꯁꯤꯗꯤ?" ꯆꯥꯎꯔꯦꯜ ꯎꯆꯦꯛ ꯃꯔꯨꯝ ꯑꯗꯨꯗ ꯄꯥꯏꯔꯒ ꯌꯦꯡꯂꯨꯕ ꯃꯇꯝꯗꯗꯤ ꯎꯆꯦꯛ ꯃꯔꯨꯝꯗꯨ ꯑꯁꯨꯛꯀꯤ ꯃꯇꯤꯛ ꯌꯥꯝꯅ ꯀꯟꯅ ꯁꯥꯒꯠꯂꯛꯂꯝꯃꯤ꯫ ꯃꯔꯝ ꯑꯁꯤꯗꯒꯤ ꯃꯈꯣꯏ ꯑꯅꯤꯃꯛ ꯃꯤꯄꯥꯏꯕ ꯄꯣꯛꯂꯗꯨꯅ ꯎꯆꯦꯛ ꯃꯔꯨꯝ ꯑꯗꯨ ꯀꯣꯅꯨꯡꯗꯨꯒꯤ ꯃꯌꯥꯏꯃꯛꯇꯗ ꯊꯅꯝꯂꯒ ꯃꯈꯣꯏ ꯑꯅꯤ ꯌꯥꯝꯅ ꯀꯟꯅ ꯃꯄꯥꯟꯂꯣꯝꯗ ꯆꯦꯟꯊꯣꯔꯛꯇꯨꯅ ꯂꯦꯞꯂꯒ ꯀꯣꯅꯨꯡ ꯑꯗꯨꯗ ꯌꯦꯡꯗꯨꯅ ꯂꯩ꯫ ꯈꯪꯍꯧꯗꯦ, ꯀꯣꯅꯨꯡꯗꯨ ꯑꯁꯥꯕ ꯃꯩꯁꯥ ꯑꯗꯨꯅ ꯃꯔꯝ ꯑꯣꯏꯔꯒ ꯃꯍꯤ ꯆꯦꯟꯊꯣꯔꯛꯇꯨꯅ ꯎꯟ ꯄꯨꯝꯅꯃꯛ ꯏꯁꯤꯡ ꯑꯣꯟꯕ ꯍꯧꯔꯛꯈꯤ꯫ ꯑꯗꯨꯒ ꯎꯆꯦꯛ ꯃꯔꯨꯝꯗꯨꯗꯒꯤ ꯃꯩꯔꯤ ꯃꯆꯨ ꯑꯣꯏꯅ ꯇꯧꯕ ꯑꯆꯧꯕ ꯎꯆꯦꯛ ꯑꯃꯈꯛ ꯑꯇꯤꯌꯥ ꯇꯝꯅ ꯇꯞꯅ ꯇꯞꯅ ꯄꯥꯏꯈꯠꯂꯛꯂꯝꯃꯤ꯫ ꯃꯍꯥꯛꯀꯤ ꯃꯁꯥ ꯑꯗꯨꯗꯒꯤ ꯐꯨꯗꯣꯔꯛꯂꯤꯕ ꯃꯩꯁꯥ ꯑꯗꯨꯅ ꯃꯐꯝꯗꯨ ꯄꯨꯡꯉꯥꯟ ꯉꯥꯜꯂꯝꯃꯤ꯫ ꯐꯝꯖꯤꯜꯂꯝꯕ ꯎꯟꯒꯤ ꯆꯤꯡꯖꯥꯎ ꯑꯗꯨꯁꯨ ꯇꯞꯅ ꯇꯞꯅ ꯁꯧꯗꯣꯔꯛꯇꯨꯅ ꯏꯁꯤꯡ ꯑꯣꯟꯕ ꯍꯧꯔꯛꯂꯦ꯫ ꯑꯣꯏꯔꯛꯂꯤꯕ ꯃꯇꯧ ꯑꯁꯤꯗ ꯃꯈꯣꯏ ꯑꯅꯤꯁꯨ ꯌꯥꯝꯅ ꯊꯨꯅ ꯆꯤꯡꯖꯥꯎ ꯑꯁꯤꯗꯒꯤ ꯂꯩꯃꯥꯏ ꯇꯝꯅ ꯀꯨꯝꯊꯍꯧꯗ꯭ꯔꯕꯗꯤ ꯈꯨꯗꯣꯡꯊꯤꯕ ꯁꯣꯏꯗꯅ ꯇꯥꯒꯅꯤ ꯍꯥꯏꯕ ꯈꯪꯂꯝꯃꯤ꯫ ꯇꯥꯟꯖꯥ ꯑꯁꯤꯃꯛꯇꯗ ꯑꯇꯤꯌꯥ ꯇꯝꯅ ꯄꯥꯏꯈꯠꯂꯨꯔꯕ ꯎꯆꯦꯛ ꯑꯗꯨ ꯇꯞꯅ ꯃꯈꯣꯏ ꯑꯅꯤꯒꯤ ꯃꯇꯦꯡ ꯄꯥꯡꯂꯒꯦ ꯃꯇꯥꯒꯨꯝ ꯃꯈꯣꯏ ꯇꯝꯅ ꯄꯥꯏꯊꯔꯛꯂꯝꯃꯤ꯫ ꯃꯇꯧ ꯑꯁꯤ ꯎꯔꯒ ꯆꯥꯎꯔꯦꯜꯅ ꯍꯥꯏꯔꯝꯃꯤ, "ꯃꯆꯥ ꯏꯕꯦꯝꯃ, ꯑꯩꯉꯣꯟꯗ ꯌꯥꯝꯅ ꯀꯟꯅ ꯀꯣꯟꯕꯤꯔꯛꯎ꯫ ꯀꯔꯤꯒꯨꯝꯕ ꯐꯤꯚꯝ ꯑꯃꯠꯇꯗ ꯃꯆꯥ ꯏꯕꯦꯝꯃꯅ ꯀꯣꯜꯂꯤꯕ ꯑꯁꯤ ꯊꯥꯗꯣꯛꯄꯤꯒꯅꯨ꯫" ꯃꯆꯥ ꯏꯕꯦꯝꯃꯁꯨ ꯃꯍꯥꯛꯅ ꯍꯥꯏꯔꯤꯕ ꯑꯗꯨꯃꯛ ꯇꯧꯔꯝꯃꯤ꯫ ꯃꯁꯤꯗꯒꯤ ꯆꯥꯎꯔꯦꯜꯅ ꯄꯥꯏꯊꯔꯛꯂꯤꯕ ꯎꯆꯦꯛ ꯑꯗꯨꯒꯤ ꯃꯈꯣꯡ ꯑꯗꯨꯗ ꯌꯥꯟꯗꯨꯅ ꯅꯞꯈ꯭ꯔꯦ꯫ ꯎꯆꯦꯛ ꯑꯗꯨꯁꯨ ꯆꯥꯎꯔꯦꯜꯅ ꯃꯥꯒꯤ ꯃꯈꯣꯡ ꯄꯥꯏꯔꯛꯄ ꯑꯗꯨꯗ ꯂꯩꯃꯥꯏ ꯇꯝꯅ ꯄꯥꯏꯊꯔꯛꯂꯝꯃꯤ꯫ ꯑꯗꯨꯒ ꯇꯦꯛꯇ ꯀꯥꯏꯗꯅ ꯃꯈꯣꯏ ꯑꯅꯤꯕꯨ ꯂꯩꯃꯥꯏꯗ ꯊꯝꯕꯤꯔꯝꯂꯒ ꯎꯆꯦꯛ ꯑꯗꯨꯗꯤ ꯑꯇꯤꯌꯥ ꯃꯊꯛꯇ ꯑꯗꯨꯝ ꯄꯥꯏꯈꯠꯈ꯭ꯔꯦ꯫ ꯃꯈꯣꯏꯅ ꯂꯩꯃꯥꯏꯗ ꯌꯧꯔꯛꯄ ꯃꯇꯝꯗꯗꯤ ꯅꯨꯃꯤꯗꯥꯡꯒꯤ ꯃꯇꯝ ꯑꯣꯏꯔꯝꯂꯦ꯫ ꯉꯁꯥꯏ ꯃꯈꯩ ꯃꯈꯣꯏꯅ ꯆꯤꯡꯗꯣꯜ ꯑꯗꯨꯗ ꯂꯩꯔꯤꯉꯩꯗꯗꯤ ꯏꯉꯥꯟ ꯉꯥꯜꯍꯧꯕꯅꯤ꯫ ꯑꯗꯨꯕꯨ ꯆꯤꯡꯖꯥꯎ ꯑꯁꯤꯗꯤ ꯁꯥꯞ ꯂꯩꯕ ꯑꯣꯏꯕꯅ ꯅꯨꯡꯊꯤꯜꯒꯤ ꯃꯇꯝ ꯑꯣꯏꯗꯨꯅꯇ ꯂꯩꯕ ꯑꯣꯏꯔꯝꯃꯤ꯫ ꯍꯧꯖꯤꯛꯇꯤ ꯆꯤꯡꯖꯥꯎ ꯑꯗꯨꯁꯨ ꯃꯐꯝ ꯈꯪꯗꯅ ꯃꯥꯡꯈ꯭ꯔꯦ꯫ ꯃꯗꯨ ꯂꯩꯔꯝꯃꯤ ꯍꯥꯏꯕꯒꯤ ꯈꯨꯗꯝ ꯐꯥꯎꯕ ꯂꯩꯈꯤꯗ꯭ꯔꯦ꯫ ꯆꯥꯎꯔꯦꯜꯅ ꯑꯃꯨꯛ ꯃꯖꯥ ꯏꯕꯦꯝꯃꯗ ꯑꯣꯟꯁꯤꯟꯗꯨꯅ ꯃꯈꯣꯏ ꯃꯈꯣꯏꯒꯤ ꯃꯌꯨꯝ ꯇꯝꯅ ꯆꯠꯂꯁꯤ ꯍꯥꯏꯅ ꯍꯥꯏꯔꯝꯃꯤ꯫ ꯑꯁꯨꯝꯅ ꯃꯈꯣꯏ ꯆꯥꯎꯔꯦꯜꯒꯤ ꯃꯌꯨꯝ ꯇꯝꯅ ꯂꯥꯛꯂꯦ꯫ ꯃꯇꯝ ꯑꯗꯨꯃꯛꯇꯤ ꯑꯍꯤꯡꯒꯤ ꯃꯇꯝ ꯑꯣꯏꯕꯅ ꯃꯤꯄꯨꯝ ꯈꯨꯗꯤꯡꯃꯛ ꯇꯨꯝꯅꯕ ꯃꯇꯝꯅꯤ꯫ ꯆꯥꯎꯔꯦꯜꯅ ꯃꯃꯥ ꯃꯄꯥ ꯑꯃꯗꯤ ꯃꯕꯣꯛꯄꯨ ꯀꯧꯗꯨꯅ ꯃꯈꯣꯏ ꯍꯜꯂꯛꯂꯦ ꯍꯥꯏꯕ ꯈꯪꯍꯜꯂꯝꯃꯤ꯫ ꯃꯈꯣꯏ ꯑꯍꯨꯝ ꯌꯥꯝꯅ ꯍꯔꯥꯎꯅ ꯏꯃꯨꯡꯗꯒꯤ ꯊꯣꯔꯛꯇꯨꯅ ꯃꯈꯣꯏꯕꯨ ꯇꯔꯥꯝ ꯇꯔꯥꯝ ꯑꯣꯛꯂꯝꯃꯤ꯫ ꯃꯁꯤꯗꯒꯤ ꯂꯩꯕꯥꯛ ꯃꯤꯌꯥꯝ ꯇꯥꯅꯅꯕ ꯆꯥꯎꯔꯦꯜꯒꯤ ꯃꯄꯥꯅ ꯂꯥꯎꯔꯝꯃꯤ, "ꯂꯩꯕꯥꯛ ꯃꯤꯌꯥꯝ ꯄꯨꯝꯅꯃꯛ ꯃꯤꯠꯀꯞ ꯊꯣꯛꯅꯔꯣ, ꯑꯩꯒꯤ ꯏꯆꯥꯅꯨꯄꯥ ꯆꯥꯎꯔꯦꯜ ꯍꯜꯂꯛꯂꯦ, ꯑꯩꯒꯤ ꯏꯆꯥ ꯆꯥꯎꯔꯦꯜ ꯍꯜꯂꯛꯂꯦ꯫ ꯏꯆꯥ ꯆꯥꯎꯔꯦꯜꯅ ꯑꯩꯈꯣꯏꯕꯨ ꯁꯥꯞ ꯑꯁꯤꯗꯒꯤ ꯀꯣꯛꯄꯤꯕꯇ ꯅꯠꯇꯅ ꯃꯖꯥ ꯏꯕꯦꯝꯃꯕꯨꯁꯨ ꯇꯦꯛꯇ ꯀꯥꯏꯗꯅ ꯃꯐꯝ ꯑꯁꯤꯗ ꯄꯨꯔꯛꯄ ꯉꯝꯂꯦ꯫ ꯂꯩꯕꯥꯛ ꯃꯤꯌꯥꯝ ꯄꯨꯝꯅꯃꯛ ꯃꯤꯠꯀꯞ ꯊꯣꯛꯅꯔꯣ, ꯑꯩꯒꯤ ꯏꯆꯥ ꯍꯜꯂꯛꯂꯦ꯫" ꯆꯥꯎꯔꯦꯜꯒꯤ ꯃꯄꯥꯅ ꯂꯥꯎꯔꯤꯕꯗꯨ ꯇꯥꯕꯗ ꯇꯨꯝꯂꯝꯕ ꯃꯤꯌꯥꯝ ꯄꯨꯝꯅꯃꯛ ꯍꯧꯒꯠꯅꯔꯛꯂꯦ꯫ ꯂꯩꯕꯥꯛ ꯃꯤꯌꯥꯝ ꯄꯨꯝꯅꯃꯛ ꯄꯥꯎ ꯃꯊꯪ ꯃꯊꯪ ꯁꯟꯗꯣꯛꯈꯤꯗꯨꯅ ꯃꯖꯥ ꯏꯕꯦꯝꯃ ꯑꯃꯗꯤ ꯆꯥꯎꯔꯦꯜꯕꯨ ꯌꯦꯡꯕ ꯂꯥꯛꯅꯔꯝꯃꯤ꯫ ꯑꯁꯨꯝ ꯇꯧꯅ ꯑꯍꯤꯡꯗꯨꯃ ꯏꯔꯥꯡ ꯂꯥꯡꯗꯨꯅ ꯍꯧꯈ꯭ꯔꯦ꯫ ꯃꯊꯪꯒꯤ ꯑꯌꯨꯛꯇꯗꯤ ꯍꯦꯟꯅ ꯉꯛꯄ ꯊꯧꯗꯣꯛ ꯑꯃ ꯊꯣꯛꯂꯝꯃꯤ꯫ ꯉꯔꯥꯡꯇ ꯎꯟꯒꯤ ꯃꯄꯩ ꯑꯣꯏꯔꯝꯕ ꯃꯈꯣꯏꯒꯤ ꯂꯩꯕꯥꯛ ꯑꯗꯨ ꯉꯁꯤꯗꯤ ꯎꯟ ꯃꯆꯦꯠ ꯑꯃꯠꯇ ꯎꯕ ꯐꯪꯈꯤꯗ꯭ꯔꯦ꯫ ꯄꯨꯝꯅꯃꯛ ꯁꯧꯗꯣꯛꯇꯨꯅ ꯏꯁꯤꯡ ꯑꯣꯜꯂꯝꯂꯦ꯫ ꯅꯨꯡꯁꯥꯒꯤ ꯌꯥꯛꯂꯕ ꯃꯩꯁꯥꯅ ꯃꯐꯝ ꯑꯗꯨꯗ ꯌꯩꯔꯔꯦ꯫ ꯃꯇꯝ ꯀꯨꯏꯅꯗꯒꯤ ꯁꯥꯞ ꯐꯪꯗꯨꯅ ꯂꯩꯔꯛꯂꯕ ꯂꯩꯕꯥꯛ ꯑꯗꯨ ꯍꯧꯖꯤꯛꯇꯤ ꯁꯥꯞ ꯑꯗꯨꯗꯒꯤ ꯀꯣꯛꯄ ꯉꯝꯖꯔꯦ꯫ ꯃꯇꯧ ꯑꯁꯨꯝꯅ ꯆꯥꯎꯔꯦꯜꯅ ꯃꯈꯣꯏꯒꯤ ꯂꯩꯕꯥꯛ ꯑꯗꯨꯕꯨ ꯀꯟꯕꯤꯕꯇ ꯅꯠꯇꯅ ꯃꯖꯥ ꯏꯕꯦꯝꯃꯒꯤ ꯄꯨꯟꯁꯤꯕꯨ ꯁꯥꯞ ꯑꯗꯨꯗꯒꯤ ꯀꯣꯛꯄꯤꯈꯤ꯫ ꯃꯇꯝ ꯈꯔꯒꯤ ꯃꯇꯨꯡꯗ ꯃꯖꯥ ꯏꯕꯦꯝꯃ ꯂꯥꯡꯂꯦꯟꯊꯣꯏꯕꯤ ꯑꯃꯗꯤ ꯆꯥꯎꯔꯦꯜ ꯃꯈꯣꯏ ꯑꯅꯤꯁꯨ ꯊꯃꯣꯏ ꯊꯃꯣꯏ ꯃꯁꯛ ꯈꯪꯅꯗꯨꯅ ꯃꯈꯣꯏ ꯑꯅꯤꯒꯤ ꯑꯣꯏꯕ ꯄꯨꯟꯁꯤ ꯑꯃ ꯁꯦꯝꯗꯨꯅ ꯅꯨꯡꯁꯤ ꯆꯥꯟꯅꯅ ꯍꯤꯡꯃꯤꯟꯅꯈꯤ꯫ ꯍꯧꯖꯤꯛ ꯑꯃꯨꯛ ꯇꯥꯃꯤꯟꯅꯔꯁꯤ ꯗꯥꯛꯇꯔ ꯆꯣꯡꯊꯥꯝ ꯖꯥꯃꯤꯅꯤꯒꯤ ꯋꯥꯔꯤ ꯃꯆꯥ, ꯏꯕꯦꯟꯄꯣꯛꯀꯤ ꯄꯦꯔꯨꯛ ꯀꯥꯡꯁꯨ꯫ ꯋꯥꯔꯤ ꯃꯆꯥ ꯑꯁꯤ ꯃꯇꯝ ꯑꯃꯒꯤ ꯃꯅꯤꯄꯨꯔꯤ ꯁꯃꯥꯖꯄꯨ ꯇꯥꯛꯄ ꯋꯥꯔꯤ ꯃꯆꯥ ꯑꯃꯅꯤ꯫ ꯑꯕꯣꯛ ꯂꯥꯏꯔꯤꯛ ꯃꯆꯥꯅ ꯖꯦꯜꯗꯒꯤ ꯊꯣꯔꯛꯄꯗꯒꯤ ꯖꯖ ꯁꯥꯍꯦꯕꯀꯤ ꯌꯨꯝꯗ ꯂꯩꯔꯛꯂꯤ꯫ ꯃꯥꯒꯤ ꯊꯕꯛ ꯍꯥꯏꯕꯕꯨ ꯑꯉꯥꯡꯁꯤꯡ ꯌꯦꯡꯁꯤꯟꯕꯅꯤ꯫ ꯃꯥꯅ ꯑꯉꯥꯡꯁꯤꯡꯕꯨ ꯂꯨꯅ ꯆꯥꯟꯅ ꯇꯧꯏ꯫ ꯑꯍꯜ ꯑꯣꯏꯔꯕꯤ ꯂꯥꯏꯔꯤꯛꯇꯨ ꯖꯖ ꯁꯥꯍꯦꯕꯀꯤ ꯑꯉꯥꯡꯁꯤꯡꯒꯤꯇ ꯅꯠꯇꯅ ꯂꯩꯀꯥꯏꯒꯤ ꯑꯉꯥꯡ ꯈꯨꯗꯤꯡꯒꯤꯁꯨ ꯑꯕꯣꯛ ꯑꯣꯏꯔꯛꯈꯤ꯫ ꯅꯣꯡꯃꯗꯤ ꯑꯉꯥꯡꯁꯤꯡꯗꯨꯅ "ꯑꯕꯣꯛ, ꯋꯥꯔꯤ ꯂꯤꯕꯤꯌꯨ" ꯍꯥꯏꯗꯨꯅ ꯍꯟꯅ ꯍꯟꯅ ꯇꯛꯁꯤꯜꯂꯤ꯫ ꯑꯕꯣꯛꯅ ꯋꯥꯔꯤ ꯂꯤꯕ ꯍꯧꯔꯛꯏ꯫ ꯊꯥꯏꯅ ꯊꯥꯏꯅ ꯃꯃꯥꯡꯉꯩꯗ ꯄꯦꯕꯦꯠ ꯃꯇꯩ ꯃꯅꯥꯎꯅ ꯎꯖꯥꯎ ꯑꯃꯒꯤ ꯃꯇꯣꯟꯗ ꯃꯀꯣꯟ ꯁꯥꯗꯨꯅ ꯂꯩꯔꯝꯃꯤ꯫ ꯑꯉꯥꯡ ꯑꯃꯅ ꯃꯔꯛ ꯊꯠꯂꯛꯈꯤ, "ꯑꯕꯣꯛ, ꯃꯗꯨꯗꯤ ꯇꯥꯔꯦ, ꯃꯗꯨ ꯅꯠꯇꯕ ꯑꯃ ꯂꯤꯌꯨ꯫" ꯃꯕꯦꯟꯕꯣꯛꯅ ꯉꯥꯏꯍꯥꯛ ꯋꯥꯈꯜ ꯇꯧꯗꯨꯅ ꯂꯩ꯫ ꯋꯥꯔꯤ ꯑꯃꯃꯨꯛ ꯂꯤꯕ ꯍꯧꯔꯛꯏ꯫ ꯊꯥꯏꯅ ꯃꯃꯥꯡꯉꯩꯗ ꯍꯅꯨꯕꯤ ꯑꯃ ꯃꯗꯣꯝ ꯂꯩꯔꯝꯃꯤ, ꯈꯥꯡꯄꯣꯛꯁꯪ ꯑꯃꯗ꯫ ꯃꯍꯥꯛꯅ ꯃꯣꯏꯊꯥꯞ ꯅꯥꯏꯗꯨꯅ ꯁꯦꯜ ꯈꯔ ꯇꯨꯡꯁꯤꯟꯖꯔꯝꯃꯤ꯫ ꯅꯣꯡꯃꯗꯤ ꯍꯨꯔꯥꯟꯕ ꯑꯃ ꯃꯥꯒꯤ ꯃꯅꯤꯡ ꯊꯣꯡꯗ ꯂꯣꯟꯅ ꯆꯪꯂꯛꯂꯦꯗꯣ꯫ ꯑꯉꯥꯡ ꯑꯃꯅ, "ꯑꯕꯣꯛ, ꯃꯗꯨ ꯌꯥꯅꯤꯡꯗꯦ꯫" "ꯏ, ꯀꯔꯤꯒꯤꯅꯣ ꯏꯕꯨꯡꯉꯣ?" "ꯑꯗꯨꯛ ꯑꯍꯜ ꯑꯣꯏꯔꯕ, ꯃꯄꯥꯡꯒꯜ ꯌꯥꯎꯗ꯭ꯔꯕ ꯍꯅꯨꯕꯤꯗꯨꯒꯤ ꯃꯄꯣꯠ ꯂꯧꯅꯅꯕ ꯍꯨꯔꯥꯟꯕꯗꯨꯅ ꯂꯣꯟꯅ ꯆꯪꯉꯤ ꯍꯥꯏꯕꯗꯣ ꯆꯨꯝꯗꯕ ꯋꯥꯅꯤ꯫ ꯅꯍꯥꯟ ꯑꯩꯈꯣꯏꯒꯤ ꯌꯨꯝꯊꯪꯅꯕꯗ ꯅꯣꯡꯃꯩ ꯄꯥꯏꯔꯒ ꯃꯤ ꯈꯔ ꯂꯥꯛꯂꯒ ꯏꯔꯥꯏ ꯂꯥꯏꯅ ꯄꯣꯠ ꯆꯩ ꯄꯨꯗꯨꯅ ꯆꯠꯈꯤ꯫" ꯍꯧꯖꯤꯛꯀꯤ ꯃꯇꯝꯗ ꯑꯉꯥꯡꯁꯤꯡꯅ ꯊꯦꯡꯅꯔꯤꯕ, ꯎꯔꯤꯕ, ꯇꯥꯔꯤꯕ ꯊꯧꯗꯣꯛꯁꯤꯡ ꯑꯁꯤꯗ ꯊꯥꯏꯅꯒꯤ ꯍꯅꯨꯕ ꯍꯅꯨꯕꯤꯅ ꯄꯥꯜ ꯊꯥꯕꯒꯤ ꯋꯥꯔꯤ ꯂꯤꯕꯅꯗꯤ ꯑꯉꯥꯡꯁꯤꯡꯗ ꯅꯨꯡꯉꯥꯏꯍꯟꯕ ꯉꯝꯂꯣꯏ ꯍꯥꯏꯕ ꯃꯕꯦꯟꯕꯣꯛꯇꯨꯅ ꯈꯪꯂꯦ꯫ ꯇꯧꯐꯝ ꯈꯪꯗꯅ ꯉꯥꯏꯍꯥꯛ ꯂꯩ꯫ ꯀꯔꯤ ꯋꯥꯔꯤ ꯂꯤꯁꯤꯒꯦ ꯈꯟꯗꯨꯅ ꯂꯩ꯫ "ꯑꯕꯣꯛ, ꯀꯔꯤ ꯇꯧꯔꯦ? ꯋꯥꯔꯤ ꯂꯤꯗ꯭ꯔꯕꯗꯤ?" "ꯑꯍꯥ, ꯀꯔꯤ ꯋꯥꯔꯤ ꯂꯤꯌꯨꯒꯦ? ꯅꯤꯡꯊꯧ ꯃꯆꯥ, ꯃꯟꯇ꯭ꯔꯤ ꯃꯆꯥꯒꯤ ꯋꯥꯔꯤ ꯂꯤꯌꯨꯔꯥ? ꯂꯥꯏꯔ ꯃꯆꯥꯅ ꯁꯥꯃꯨ ꯇꯣꯡꯕꯒꯤ ꯋꯥꯔꯤ ꯂꯤꯌꯨꯔꯥ?" "ꯑꯕꯣꯛ, ꯑꯗꯨꯒꯨꯝꯕ ꯋꯥꯔꯤ ꯖꯥꯠꯇꯣ ꯑꯃꯠꯇ ꯇꯥꯅꯤꯡꯗꯦ꯫" "ꯑꯦ, ꯑꯗꯨꯗꯤ ꯀꯔꯤ ꯋꯥꯔꯤ ꯂꯤꯒꯅꯤ?" "ꯅꯪꯒꯤ ꯋꯥꯔꯤ ꯂꯤꯌꯨ꯫" ꯃꯕꯦꯟꯕꯣꯛꯇꯨ ꯚꯥꯞ ꯇꯥꯔꯦ꯫ ꯃꯥꯅ ꯃꯇꯧ ꯀꯔꯝꯅ ꯀꯔꯤꯒꯤꯗꯃꯛ ꯖꯦꯜꯗ ꯂꯩꯔꯨꯔꯤꯕꯅꯣ ꯍꯥꯏꯕꯁꯤ ꯑꯉꯥꯡꯁꯤꯡ ꯑꯗꯨꯅ ꯈꯪꯅꯤꯡꯗꯨꯅ ꯇꯧꯔꯤꯕꯅꯤ꯫ ꯅꯣꯛꯇꯨꯅ ꯍꯥꯏꯔꯛꯏ, "ꯑꯣ, ꯑꯗꯨ ꯑꯣꯏꯔꯦ꯫ ꯇꯥꯔꯣ, ꯇꯥꯔꯣ꯫ ꯑꯗꯨꯗꯤ ꯑꯕꯣꯛ ꯂꯤꯔꯒꯦꯀꯣ꯫ ꯑꯍꯜ ꯑꯣꯏꯔꯕꯤ ꯑꯩꯍꯥꯛꯁꯦ ꯆꯤꯡꯌꯥꯒꯤ ꯂꯧꯇꯥꯡꯁꯪ ꯑꯃꯗ ꯂꯩꯔꯝꯃꯤꯗꯣ꯫" "ꯑꯕꯣꯛ, ꯅꯪꯒ ꯀꯅꯥ ꯀꯅꯥꯒ ꯂꯩꯃꯤꯟꯅꯕꯒꯦ?" "ꯏꯇꯣꯝꯇ꯫" "ꯅꯍꯥꯛꯄꯨ ꯀꯅꯥꯅ ꯊꯥꯛꯄꯤꯕꯒꯦ?" "ꯀꯅꯥꯅ ꯊꯥꯛꯄꯤꯅꯦꯒꯦ? ꯑꯩꯅ ꯆꯤꯡꯌꯥ ꯇꯝꯌꯥꯗꯒꯤ ꯄꯦꯔꯨꯛ, ꯌꯦꯂꯥꯡ, ꯆꯦꯡꯍꯤ ꯃꯌꯥꯟ ꯍꯦꯛꯇꯨꯅ ꯌꯣꯜꯂꯤ꯫" "ꯑꯦ, ꯑꯗꯨꯗꯒꯤ ꯐꯪꯂꯛꯄ ꯄꯩꯁꯥꯗꯨꯅ ꯆꯥꯕꯗꯤ ꯀꯣꯟꯅꯕ꯭ꯔꯥ?" "ꯂꯩꯔꯒꯅ ꯆꯥꯏ, ꯂꯩꯇ꯭ꯔꯒꯅ ꯆꯔꯥ ꯍꯦꯜꯂꯤ꯫" "ꯑꯗꯨꯗꯒꯤꯗꯤ ꯀꯝꯗꯧꯔꯕ?" "ꯅꯣꯡꯃꯗꯤ ꯑꯊꯦꯡꯕ ꯑꯍꯤꯡꯗ ꯁꯤꯐꯥꯏ ꯃꯌꯥꯝ ꯂꯥꯛꯂꯒ ꯑꯩꯒꯤ ꯊꯣꯡ ꯊꯤꯜꯂꯦ꯫" "ꯑꯕꯣꯛ, ꯀꯤꯖꯗ꯭ꯔꯥ?" "ꯃꯈꯣꯏ ꯃꯌꯥꯝꯗꯨꯅ ꯑꯊꯦꯡꯕ ꯑꯍꯤꯡꯗꯨꯗ ꯅꯣꯡꯃꯩꯌꯣ ꯀꯔꯤꯌꯣ, ꯑꯕꯣꯛꯅ ꯀꯔꯤ ꯑꯃꯨꯛ ꯍꯥꯏꯔꯨꯅꯤ?" "ꯑꯦ, ꯑꯗꯨꯗꯒꯤꯗꯤ ꯀꯩꯗꯧꯔꯕ?" "ꯑꯩꯕꯨ ꯈꯨꯠ ꯄꯨꯟꯁꯤꯟꯗꯨꯅ ꯊꯥꯅꯥꯗ ꯄꯨꯔꯦꯗꯅ꯫" "ꯑꯕꯣꯛ, ꯀꯩꯗꯧꯕꯒꯤꯅꯣ ꯑꯗꯨꯗꯤ?" "ꯑꯩꯒꯤ ꯈꯥꯡꯄꯣꯛꯁꯪ ꯑꯗꯨꯗ ꯅꯍꯥꯔꯣꯜ ꯂꯥꯜꯍꯧꯕ ꯂꯩꯕꯒꯤꯅꯤ ꯍꯥꯏꯌꯦ꯫" "ꯑꯦ, ꯑꯕꯣꯛꯇꯤ ꯀꯔꯤꯒꯤ ꯂꯩꯍꯜꯂꯨꯔꯤꯕ?" "ꯅꯍꯥꯔꯣꯜ ꯂꯥꯜꯍꯧꯕ ꯍꯥꯏꯕꯕꯨ ꯀꯅꯥꯅꯣ? ꯑꯕꯣꯛꯇꯤ ꯈꯪꯗꯦꯅꯦ꯫" "ꯑꯕꯣꯛꯀꯤ ꯌꯨꯝꯗ ꯃꯤ ꯂꯥꯛꯇꯨꯅ ꯂꯦꯛꯈꯤꯕ ꯀꯥꯗꯤ ꯌꯥꯎꯕ꯭ꯔꯥ?" "ꯑꯪ, ꯑꯪ꯫ ꯅꯣꯡꯃꯗꯤ ꯑꯍꯤꯡ ꯑꯊꯦꯡꯕꯗ ꯄꯥꯈꯪ ꯃꯆꯥ ꯑꯃ ꯂꯥꯛꯈꯤ꯫ ꯃꯍꯥꯛ ꯆꯥꯛ ꯆꯥꯔꯛꯇꯕ ꯀꯨꯏꯔꯦ ꯍꯥꯏ꯫ ꯃꯍꯥꯛꯇꯣ ꯑꯩꯒꯤ ꯑꯃꯠꯇ ꯄꯣꯛꯆꯕ ꯏꯆꯥꯅꯨꯄꯥ ꯂꯩꯈꯤꯗꯕꯗꯣ ꯑꯣꯟꯊꯣꯛꯅ ꯃꯥꯟꯈ꯭ꯔꯦ꯫" "ꯑꯕꯣꯛꯅ ꯃꯥꯒꯤꯗꯃꯛ ꯀꯔꯤ ꯀꯔꯤ ꯇꯧꯕꯤꯈꯤꯕꯒꯦ?" "ꯃꯥꯒꯤ ꯑꯁꯣꯛꯄ ꯃꯈꯣꯡꯗꯒꯤ ꯏ ꯇꯞ ꯇꯞ ꯇꯥꯕꯗꯨ ꯇꯩꯊꯣꯛꯄꯤꯈꯤ꯫ ꯑꯩꯒꯤ ꯏꯟꯅꯐꯤ ꯃꯆꯦꯠꯅ ꯄꯨꯟꯁꯤꯟꯕꯤꯈꯤ꯫ ꯄꯦꯔꯨꯛ ꯃꯍꯤ ꯄꯤꯊꯛꯈꯤ꯫ ꯄꯦꯔꯨꯛ ꯀꯥꯡꯁꯨ ꯄꯤꯖꯈꯤ꯫" ꯋꯥꯔꯤ ꯂꯣꯏꯐꯥꯠꯇ꯭ꯔꯤꯉꯩꯗ ꯑꯉꯥꯡꯁꯤꯡꯗꯨ ꯆꯥꯛ ꯆꯥꯔꯔꯣ ꯍꯥꯏꯅ ꯀꯧꯔꯛꯈꯤ꯫ "ꯑꯕꯣꯛ, ꯋꯥꯔꯤ ꯃꯈꯥꯗꯨ ꯍꯌꯦꯡ ꯂꯤꯕꯤꯌꯨꯀꯣ" ꯍꯥꯏꯔꯝꯂꯒ ꯑꯉꯥꯡꯁꯤꯡꯗꯨ ꯆꯠꯈꯤ꯫